ꯕꯥꯏꯕꯜꯗ ꯑꯁꯨꯝꯅ ꯍꯥꯏ, ꯂꯨꯛ ꯆꯦꯞꯇꯔ 10 ꯚꯔꯁ 27ꯗ, "ꯅꯍꯥꯛꯅ ꯅꯍꯥꯛꯀꯤ ꯄ꯭ꯔꯚꯨ ꯅꯪꯒꯤ ꯏꯁꯣꯔꯕꯨ ꯅꯍꯥꯛꯀꯤ ꯊꯃꯣꯏ ꯄꯨꯝꯕꯅ, ꯅꯍꯥꯛꯀꯤ ꯄꯥꯡꯒꯜ ꯄꯨꯝꯕꯅ, ꯅꯍꯥꯛꯀꯤ ꯋꯥꯈꯜ ꯄꯨꯝꯕꯅ, ꯅꯉꯣꯟꯗ ꯂꯩꯔꯤꯕ ꯈꯨꯗꯤꯡꯃꯛꯁꯤꯡ ꯑꯗꯨꯅ ꯄ꯭ꯔꯚꯨ ꯅꯪꯒꯤ ꯏꯁꯣꯔꯕꯨ ꯅꯨꯡꯁꯤꯌꯨ" ꯍꯥꯏꯅ ꯕꯥꯏꯕꯜꯅ ꯑꯁꯨꯝꯅ ꯍꯥꯏꯔꯝꯃꯤ꯫ ꯉꯁꯤ ꯑꯩꯍꯥꯛꯅ ꯃꯌꯥꯝꯒꯤ ꯃꯐꯝꯗ ꯍꯥꯏꯖꯒꯗꯧꯔꯤꯕ ꯇꯣꯄꯤꯛ ꯑꯗꯨꯗꯤ "Love the Lord your God"꯫ ꯅꯍꯥꯛꯅ ꯅꯍꯥꯛꯀꯤ ꯄ꯭ꯔꯚꯨ ꯅꯪꯒꯤ ꯏꯁꯣꯔꯕꯨ ꯅꯨꯡꯁꯤꯌꯨ ꯍꯥꯏꯕꯁꯦ ꯉꯁꯤ ꯑꯩꯍꯥꯛꯅ ꯃꯌꯥꯝꯒꯤ ꯃꯐꯝꯗ ꯍꯥꯏꯖꯅꯤꯡꯕ ꯃꯗꯨꯒꯤ ꯇꯣꯄꯤꯛ ꯑꯗꯨꯅꯤ꯫ ꯏꯁꯣꯔꯒꯤ ꯈ꯭ꯋꯥꯏꯗꯒꯤ ꯆꯥꯎꯕ ꯋꯥꯌꯦꯜ ꯌꯥꯊꯪ ꯑꯗꯨꯗꯤ ꯏꯁꯣꯔꯅ ꯍꯥꯏꯔꯝꯃꯤ, "ꯅꯍꯥꯛꯅ ꯅꯍꯥꯛꯀꯤ ꯄ꯭ꯔꯚꯨꯕꯨ ꯅꯍꯥꯛꯀꯤ ꯊꯃꯣꯏ ꯄꯨꯝꯕꯅ, ꯅꯍꯥꯛꯀꯤ ꯄꯥꯡꯒꯜ ꯄꯨꯝꯕꯅ, ꯅꯍꯥꯛꯀꯤ ꯄꯨꯛꯅꯤꯡ ꯋꯥꯈꯜ ꯄꯨꯝꯕꯅ ꯅꯍꯥꯛꯀꯤ ꯄ꯭ꯔꯚꯨꯕꯨ ꯅꯨꯡꯁꯤꯌꯨ" ꯍꯥꯏꯅ ꯏꯁꯣꯔꯒꯤ ꯋꯥꯍꯩꯅ ꯑꯁꯨꯝꯅ ꯍꯥꯏꯔꯝꯃꯤ꯫ ꯏꯁꯣꯔꯅ ꯅꯪꯕꯨ ꯑꯁꯨꯛꯀꯤ ꯃꯇꯤꯛ ꯅꯨꯡꯁꯤ꯫ ꯃꯍꯥꯛꯀꯤ ꯑꯁꯨꯛꯀꯤ ꯃꯇꯤꯛ ꯆꯥꯎꯔꯕ ꯅꯨꯡꯁꯤꯕꯁꯦ ꯅꯍꯥꯛꯀꯤꯗꯃꯛꯇ, ꯑꯩꯍꯥꯛꯀꯤꯗꯃꯛꯇ, ꯃꯍꯥꯛꯀꯤ ꯑꯃꯠꯇ ꯉꯥꯏꯔꯕ ꯃꯍꯥꯛꯀꯤ ꯃꯆꯥꯅꯨꯄꯥ ꯖꯤꯁꯨ ꯈ꯭ꯔꯤꯁꯇꯅ ꯀ꯭ꯔꯣꯁꯇ ꯃꯍꯥꯛꯅ ꯅꯪꯁꯦ ꯀꯌꯥꯒꯤ ꯃꯇꯤꯛ ꯅꯨꯡꯁꯤꯒꯦ ꯍꯥꯏꯕꯁꯦ ꯀ꯭ꯔꯣꯁꯇ ꯃꯍꯥꯛꯅ ꯊꯋꯥꯏ ꯊꯥꯗꯨꯅ ꯑꯩꯈꯣꯏꯒꯤꯗꯃꯛꯇ ꯃꯍꯥꯛꯀꯤ ꯆꯥꯎꯔꯕ ꯅꯨꯡꯁꯤꯕꯁꯦ ꯑꯩꯈꯣꯏꯒꯤꯗꯃꯛꯇ ꯎꯠꯄꯤꯈꯤꯕꯅꯦ꯫ ꯏꯆꯤꯜ ꯏꯅꯥꯎꯁꯦ, ꯑꯩꯈꯣꯏ ꯈꯨꯗꯤꯡꯃꯛ ꯍꯔꯥꯎꯅ ꯂꯣꯏꯅꯃꯛ ꯂꯩꯕ ꯄꯥꯝꯃꯦ, ꯑꯗꯨꯕꯨ ꯑꯩꯈꯣꯏꯅ ꯍꯔꯥꯎꯕ ꯑꯃꯁꯨꯡ ꯅꯨꯡꯉꯥꯏꯕ ꯍꯥꯏꯕꯁꯦ ꯑꯩꯈꯣꯏꯅ ꯑꯔꯥꯟꯕ ꯃꯐꯝꯗ ꯊꯤꯕ ꯃꯇꯝꯗ ꯀꯩꯗꯧꯉꯩꯗ ꯃꯗꯨꯒꯤ ꯏꯁꯣꯔ ꯃꯈꯜꯒꯤ ꯑꯣꯏꯕ ꯑꯁꯦꯡꯕ ꯍꯔꯥꯎꯕ, ꯑꯁꯦꯡꯕ ꯏꯪꯊꯕ, ꯑꯩꯈꯣꯏꯅ ꯄꯨꯟꯁꯤꯗ ꯈꯧꯔꯥꯡꯉꯤꯕ, ꯄꯥꯝꯃꯤꯕ ꯈꯨꯗꯤꯡꯃꯛꯁꯤꯡ ꯑꯁꯦ ꯇꯥꯏꯕꯪꯄꯥꯟꯕ ꯑꯁꯤꯗ ꯅꯍꯥꯛꯅ ꯀꯣꯏꯅ ꯆꯠꯇꯨꯅ ꯊꯤꯗꯨꯅꯁꯨ ꯀꯔꯤꯒꯨꯝꯕ ꯄꯣꯠꯁꯛ ꯑꯃꯠꯇꯅ ꯅꯍꯥꯛꯅ ꯄꯥꯝꯃꯤꯕ ꯄꯣꯠꯁꯛ ꯑꯗꯣ, ꯏꯆꯤꯜ ꯏꯅꯥꯎꯁꯤꯡ, ꯄꯤꯕ ꯉꯝꯃꯣꯏ꯫ ꯅꯍꯥꯛꯅ ꯄꯥꯝꯃꯤꯕ, ꯅꯍꯥꯛꯀꯤ ꯄꯨꯟꯁꯤꯗ ꯅꯍꯥꯛꯅ ꯊꯤꯔꯤꯕ ꯈꯨꯗꯤꯡꯃꯛꯁꯤꯡ ꯑꯗꯣ ꯅꯍꯥꯛꯅ ꯏꯁꯣꯔꯕꯨ ꯅꯨꯡꯁꯤꯔꯛꯄ ꯃꯇꯝꯗ ꯅꯍꯥꯛꯅ ꯄꯥꯝꯃꯤꯕ ꯈꯨꯗꯤꯡꯃꯛꯁꯤꯡ ꯑꯗꯣ ꯅꯍꯥꯛꯀꯤ ꯄꯨꯟꯁꯤꯗ ꯂꯥꯛꯀꯗꯣꯏꯅꯦ, ꯏꯆꯤꯜ ꯏꯅꯥꯎꯁꯦ꯫ ꯑꯗꯨꯕꯨ ꯑꯩꯍꯥꯛꯅ ꯍꯥꯏꯖꯅꯤꯡꯉꯤ, ꯏꯁꯣꯔꯅ ꯅꯍꯥꯛꯁꯦ ꯑꯁꯨꯛꯀꯤ ꯃꯇꯤꯛ ꯅꯨꯡꯁꯤ꯫ ꯂꯥꯏ ꯐꯠꯇꯕꯅ ꯅꯪꯒꯤ ꯄꯨꯟꯁꯤꯗ ꯅꯝꯊꯥꯛ ꯃꯌꯥꯝ ꯑꯃ ꯄꯣꯔꯛꯀꯅꯤ, ꯃꯗꯨꯗꯤ ꯅꯍꯥꯛꯇꯤ ꯃꯃꯜ ꯂꯩꯇꯕ ꯃꯤꯅꯤ, ꯅꯍꯥꯛꯇꯤ ꯃꯔꯥꯜ ꯂꯩꯕ ꯃꯤꯅꯤ, ꯅꯍꯥꯛꯇꯤ ꯑꯁꯤꯅꯤ ꯍꯥꯏꯅ ꯅꯍꯥꯛꯀꯤ ꯐꯠꯇꯕ ꯃꯌꯥꯝ ꯑꯃ ꯂꯥꯏ ꯐꯠꯇꯕꯅ ꯅꯪꯕꯨ ꯃꯔꯥꯟ ꯁꯤꯔꯛꯄ ꯃꯇꯝꯗ, ꯑꯗꯨꯕꯨ ꯏꯁꯣꯔꯅꯗꯤ ꯍꯥꯏꯕꯤꯔꯤ, "ꯏꯆꯥꯅꯨꯄꯤ, ꯑꯩꯅ ꯅꯪꯒꯤ ꯃꯔꯥꯟꯁꯤꯡ ꯑꯗꯣ ꯑꯃꯨꯛ ꯍꯟꯅ ꯅꯤꯡꯁꯤꯡꯗ꯭ꯔꯦ" ꯍꯥꯏꯅ ꯏꯁꯣꯔꯅ ꯍꯥꯏꯕꯤꯔꯤ꯫ Praise the Lord. ꯏꯁꯣꯔꯅ ꯑꯩꯈꯣꯏꯒꯤ ꯄꯥꯞ ꯈꯨꯗꯤꯡꯃꯛꯁꯤꯡ ꯑꯁꯦ ꯀꯣꯛꯄꯤꯈ꯭ꯔꯦ꯫ ꯔꯣꯃꯤꯌꯥꯒꯤ 8ꯒꯤ 1ꯗ ꯑꯁꯨꯝꯅ ꯍꯥꯏ, "ꯀꯅꯥꯒꯨꯝꯕꯅ ꯈ꯭ꯔꯤꯁꯇꯗ ꯂꯩꯕ ꯇꯥꯔꯒꯗꯤ ꯃꯍꯥꯛꯀꯤ ꯃꯊꯛꯇ ꯃꯔꯥꯜ ꯁꯤꯕꯤꯕꯗꯣ ꯑꯃꯨꯛꯀ ꯍꯟꯅ ꯂꯩꯇ꯭ꯔꯦ" ꯍꯥꯏ꯫ Praise the Lord. ꯃꯁꯤꯅꯤ ꯏꯁꯣꯔꯅ ꯅꯍꯥꯛꯁꯦ ꯑꯁꯨꯛꯀꯤ ꯃꯇꯤꯛ ꯅꯨꯡꯁꯤ, ꯃꯍꯥꯛꯀꯤ ꯆꯥꯎꯔꯕ ꯅꯨꯡꯁꯤꯕ ꯑꯗꯨꯅ ꯃꯇꯝ ꯆꯨꯞꯄꯗ ꯅꯍꯥꯛꯅ ꯂꯤꯁꯤꯡꯂꯛ ꯃꯍꯥꯛꯀꯤ ꯃꯃꯥꯡꯗ ꯃꯥꯏꯊꯤꯔꯝꯕ ꯌꯥꯏ, ꯅꯍꯥꯛꯅ ꯅꯍꯥꯛꯀꯤ ꯄꯨꯟꯁꯤꯗ ꯂꯤꯁꯤꯡꯂꯛꯁꯨ ꯇꯨꯗꯨꯅ ꯃꯉꯣꯟꯗꯒꯤ ꯆꯦꯜꯂꯝꯕ ꯌꯥꯏ, ꯑꯗꯨꯕꯨ ꯃꯍꯥꯛꯀꯤ ꯅꯨꯡꯁꯤꯕ ꯑꯗꯨꯅ ꯅꯪꯕꯨ ꯃꯇꯝ ꯆꯨꯞꯄꯗ ꯑꯃꯨꯛꯀ ꯇꯥꯟꯅꯔꯛꯀꯅꯤ, ꯏꯆꯤꯜ ꯏꯅꯥꯎꯁꯦ꯫ ꯃꯁꯤꯅꯤ ꯃꯍꯥꯛꯀꯤ ꯆꯥꯎꯔꯕ ꯅꯨꯡꯁꯤꯕ ꯑꯁꯦ꯫ ꯑꯩꯈꯣꯏꯅ ꯀꯔꯤ ꯃꯔꯝꯒꯤ ꯏꯁꯣꯔꯕꯨ ꯅꯨꯡꯁꯤꯒꯗꯧꯔꯤꯕꯅꯣ? ꯑꯩꯈꯣꯏꯅ ꯏꯁꯣꯔꯕꯨ ꯍꯥꯟꯅ ꯅꯨꯡꯁꯤꯕ ꯅꯠꯇꯦ, ꯑꯗꯨꯕꯨ ꯃꯍꯥꯛꯅ ꯑꯩꯈꯣꯏꯕꯨ ꯍꯥꯟꯅ ꯅꯨꯡꯁꯤꯕꯤꯕ ꯃꯔꯝꯅ ꯑꯩꯈꯣꯏꯅ ꯃꯍꯥꯛꯄꯨ ꯅꯨꯡꯁꯤꯒꯗꯧꯔꯤꯕꯅꯤ꯫ God love us first. ꯏꯁꯣꯔꯅ ꯑꯩꯈꯣꯏꯕꯨ ꯍꯥꯟꯅ ꯅꯨꯡꯁꯤꯕꯤꯕ ꯃꯔꯝꯅ ꯑꯩꯈꯣꯏꯅ ꯃꯍꯥꯛꯄꯨ ꯅꯨꯡꯁꯤꯒꯗꯧꯔꯤꯕꯅꯤ, ꯏꯆꯤꯜ ꯏꯅꯥꯎꯁꯤꯡ꯫ ꯑꯩꯈꯣꯏꯅ ꯄꯥꯞ ꯇꯧꯔꯤꯉꯩꯃꯛꯇꯗ ꯖꯤꯁꯨ ꯈ꯭ꯔꯤꯁꯇꯅ ꯑꯩꯈꯣꯏꯒꯤ ꯄꯥꯞꯀꯤꯗꯃꯛꯇ ꯁꯤꯕꯤꯈꯤ꯫ ꯏꯁꯣꯔꯅ ꯅꯪꯕꯨ ꯑꯁꯨꯛꯀꯤ ꯃꯇꯤꯛ ꯅꯨꯡꯁꯤ꯫ ꯂꯥꯏ ꯐꯠꯇꯕ ꯅꯪꯒꯤ ꯄꯨꯟꯁꯤꯗ ꯅꯝꯊꯥꯛ ꯃꯌꯥꯝ ꯑꯃ ꯄꯨꯔꯛꯀꯅꯤ, ꯃꯗꯨꯗꯤ ꯅꯪꯕꯨ ꯃꯤꯁꯤꯡꯅ ꯃꯤꯔꯥꯏꯕꯤꯕ, ꯃꯤꯁꯤꯡꯅ ꯅꯪꯕꯨ ꯃꯔꯨ ꯑꯣꯏꯗꯕ ꯑꯃꯒꯨꯝ ꯏꯟꯊꯣꯛꯄ ꯃꯇꯝꯗ, ꯖꯤꯁꯨ ꯈ꯭ꯔꯤꯁꯇꯅꯗꯤ ꯅꯪꯕꯨ ꯀꯩꯗꯧꯉꯩꯗ ꯃꯤꯔꯥꯏꯕꯤꯕ ꯂꯩꯇꯦ꯫ ꯂꯥꯏ ꯐꯠꯇꯕꯅ ꯅꯉꯣꯟꯗ ꯍꯥꯏꯒꯅꯤ, "ꯏꯁꯣꯔꯅ ꯅꯪꯁꯦ ꯀꯥꯎꯕꯤꯈ꯭ꯔꯕ ꯃꯥꯜꯂꯦ, ꯅꯪꯅ ꯅꯍꯥꯟꯗꯒꯤ ꯏꯁꯣꯔꯗ ꯊꯥꯖꯔꯤꯕ ꯃꯌꯥꯝꯁꯦ ꯍꯧꯖꯤꯛ ꯐꯥꯎꯕ ꯅꯪꯒꯤ ꯄꯨꯟꯁꯤꯗ ꯑꯣꯏꯗ꯭ꯔꯤꯁꯤꯗꯤ" ꯍꯥꯏꯅ ꯂꯥꯏ ꯐꯠꯇꯕꯅ ꯅꯉꯣꯟꯗ ꯋꯥ ꯉꯥꯡꯉꯛꯀꯅꯤ, ꯏꯆꯤꯜ ꯏꯅꯥꯎꯁꯤꯡ꯫ ꯑꯗꯨꯕꯨ ꯑꯩꯍꯥꯛꯅ ꯍꯥꯏꯖꯅꯤꯡꯉꯤ, ꯏꯁꯣꯔꯅ ꯐꯣꯡꯗꯣꯛꯄꯤꯕꯗꯨꯒꯤ ꯃꯇꯨꯡ ꯏꯟꯅ ꯉꯁꯤꯒꯤ ꯑꯌꯨꯛ ꯑꯁꯤꯗ, ꯃꯗꯨꯗꯤ ꯏꯁꯣꯔꯅ ꯅꯍꯥꯛꯄꯨ ꯀꯩꯗꯧꯉꯩꯗ ꯊꯥꯗꯣꯛꯄꯤꯕ ꯂꯩꯇꯦ, ꯏꯆꯤꯜ ꯏꯅꯥꯎꯁꯤꯡ꯫ ꯏꯁꯣꯔꯅ ꯅꯍꯥꯛꯄꯨ ꯀꯩꯗꯧꯉꯩꯗ ꯃꯤꯔꯥꯏꯕꯤꯕ ꯂꯩꯇꯦ꯫ ꯑꯩꯍꯥꯛꯅ ꯍꯥꯏꯖꯅꯤꯡꯉꯤ ꯃꯗꯨꯗꯤ, ꯍꯣꯏ, ꯀꯌꯥꯔꯛ ꯈꯪꯅ ꯑꯩꯈꯣꯏ ꯏꯁꯣꯔꯒꯤ ꯃꯃꯥꯡꯗ ꯁꯣꯏꯕ ꯂꯩ, ꯑꯗꯨꯕꯨ ꯅꯍꯥꯛꯀꯤ ꯑꯁꯣꯏꯕ, ꯅꯍꯥꯛꯀꯤ ꯄꯥꯞꯇꯣ, ꯃꯗꯨꯗꯒꯤ ꯍꯦꯟꯅ ꯃꯍꯥꯛꯀꯤ ꯅꯨꯡꯁꯤꯕꯗꯨꯅ ꯆꯥꯎꯕ ꯍꯦꯜꯂꯤ꯫ ꯃꯔꯝ ꯑꯗꯨꯅꯅꯦ, ꯅꯍꯥꯛꯅ ꯂꯤꯁꯤꯡꯂꯛ ꯇꯨꯔꯒꯁꯨ ꯃꯍꯥꯛꯀꯤ ꯅꯨꯡꯁꯤꯕꯗꯨꯅ ꯅꯪꯒꯤ ꯅꯇꯨꯡ ꯃꯇꯝ ꯆꯨꯞꯄꯗ ꯏꯟꯅꯔꯛꯀꯅꯤ꯫ ꯃꯍꯥꯛꯀꯤ ꯅꯨꯡꯁꯤꯕꯁꯦ ꯀꯩꯗꯧꯉꯩꯗ ꯃꯥꯏꯊꯤꯕ ꯂꯩꯇꯦ꯫ ꯃꯤꯄꯨꯝ ꯈꯨꯗꯤꯡꯃꯛ ꯄꯥꯞ ꯆꯦꯜꯂꯦ ꯑꯃꯁꯨꯡ ꯑꯩꯈꯣꯏ ꯏꯁꯣꯔꯒꯤ ꯃꯇꯤꯛ ꯃꯉꯥꯜ ꯑꯗꯨꯗꯒꯤ ꯁꯣꯟꯊꯔꯦ ꯍꯥꯏꯅ ꯁꯨꯝꯅ ꯍꯥꯏꯔꯝꯃꯤ꯫ ꯍꯥꯏꯔꯤꯕ ꯋꯥꯌꯦꯜ ꯌꯥꯊꯪ ꯑꯁꯤꯕꯨ ꯑꯩꯈꯣꯏꯅ ꯉꯥꯛꯄ ꯍꯥꯏꯕꯁꯦ ꯃꯤꯑꯣꯏꯕ ꯑꯩꯈꯣꯏꯁꯦ ꯑꯁꯨꯛꯀꯤ ꯃꯇꯤꯛ ꯁꯣꯟꯕ ꯃꯔꯝꯅ ꯑꯩꯈꯣꯏꯅ ꯉꯝꯗꯦ, ꯏꯆꯤꯜ ꯏꯅꯥꯎꯁꯤꯡ꯫ ꯃꯔꯝ ꯑꯗꯨꯅ ꯖꯤꯁꯨ ꯈ꯭ꯔꯤꯁꯇꯅ ꯑꯅꯧꯕ ꯋꯥꯔꯦꯞꯅꯕ ꯃꯇꯝꯗ ꯑꯩꯈꯣꯏꯒꯤꯗꯃꯛꯇ ꯈ꯭ꯋꯥꯏꯗꯒꯤ ꯐꯕ ꯋꯥꯌꯦꯜ ꯌꯥꯊꯪ ꯑꯃ ꯑꯩꯈꯣꯏꯗ ꯄꯤꯕꯤꯔꯝꯃꯦ, ꯈ꯭ꯋꯥꯏꯗꯒꯤ ꯆꯥꯎꯕ, ꯃꯁꯤꯗꯒꯤ ꯍꯦꯟꯅ ꯆꯥꯎꯕ ꯋꯥꯌꯦꯜ ꯌꯥꯊꯪꯁꯨ ꯂꯩꯇ꯭ꯔꯦ ꯍꯥꯏꯅ ꯖꯤꯁꯨ ꯈ꯭ꯔꯤꯁꯇꯅ ꯍꯥꯏꯔꯝꯃꯦ꯫ ꯃꯗꯨꯗꯤ ꯀꯔꯤꯅꯣ, ꯏꯆꯤꯜ ꯏꯅꯥꯎꯁꯤꯡ? ꯅꯍꯥꯛꯅ ꯅꯍꯥꯛꯀꯤ ꯄ꯭ꯔꯚꯨꯕꯨ ꯅꯍꯥꯛꯀꯤ ꯊꯃꯣꯏ ꯄꯨꯝꯕꯅ, ꯅꯍꯥꯛꯀꯤ ꯋꯥꯈꯜ ꯄꯨꯝꯕꯅ, ꯅꯍꯥꯛꯀꯤ ꯌꯥꯏꯕꯤ ꯄꯨꯝꯕꯅ ꯑꯃꯁꯨꯡ ꯅꯉꯣꯟꯗ ꯂꯩꯔꯤꯕ ꯄꯥꯡꯒꯜ ꯄꯨꯝꯅꯃꯛ ꯑꯗꯨꯅ ꯅꯍꯥꯛꯅ ꯅꯍꯥꯛꯀꯤ ꯄ꯭ꯔꯚꯨꯕꯨ ꯅꯨꯡꯁꯤꯒꯗꯕꯅꯤ ꯍꯥꯏꯕꯁꯦ, ꯃꯁꯤ ꯈ꯭ꯋꯥꯏꯗꯒꯤ ꯆꯥꯎꯕ ꯋꯥꯌꯦꯜ ꯌꯥꯊꯪꯅꯤ꯫ ꯅꯍꯥꯛꯀꯤ ꯄꯨꯟꯁꯤꯗ ꯂꯝꯕꯤ ꯁꯨꯡꯂꯩ ꯂꯩꯔꯛꯇ꯭ꯔꯕ ꯃꯤꯀꯨꯞ ꯑꯗꯨꯗ, ꯅꯍꯥꯛꯀꯤ ꯄꯥꯡꯒꯜꯅ ꯍꯣꯠꯅꯗꯨꯅꯁꯨ ꯑꯣꯏꯔꯛꯇ꯭ꯔꯕ ꯃꯇꯝꯗ, ꯌꯥꯔꯛꯇ꯭ꯔꯕ ꯃꯇꯝꯗ, ꯅꯍꯥꯛꯅ ꯅꯍꯥꯛꯀꯤ ꯄꯨꯟꯁꯤ ꯄꯨꯟꯁꯤꯗ ꯇꯧꯒꯗꯧꯔꯤꯕꯁꯦ ꯀꯔꯤꯅꯣ? ꯈ꯭ꯋꯥꯏꯗꯒꯤ ꯆꯥꯎꯕ ꯋꯥꯌꯦꯜ ꯌꯥꯊꯪ ꯑꯗꯨꯕꯨ ꯅꯍꯥꯛꯅ ꯉꯥꯛꯄꯗꯨꯅꯤ꯫ ꯃꯗꯨꯗꯤ ꯀꯔꯤꯅꯣ? ꯅꯍꯥꯛꯅ ꯅꯍꯥꯛꯀꯤ ꯄ꯭ꯔꯚꯨꯕꯨ ꯅꯍꯥꯛꯀꯤ ꯊꯃꯣꯏ ꯄꯨꯝꯕꯅ, ꯅꯍꯥꯛꯀꯤ ꯋꯥꯈꯜ ꯄꯨꯝꯕꯅ, ꯅꯍꯥꯛꯀꯤ ꯄꯨꯛꯅꯤꯡ ꯄꯨꯝꯕꯅ ꯑꯃꯁꯨꯡ ꯅꯍꯥꯛꯀꯤ ꯄꯥꯡꯒꯜ ꯄꯨꯝꯕꯅ ꯅꯍꯥꯛꯀꯤ ꯏꯁꯣꯔ ꯑꯗꯨꯕꯨ ꯅꯨꯡꯁꯤꯌꯨ ꯍꯥꯏꯕꯁꯤꯅꯤ꯫ ꯃꯔꯝꯗꯤ ꯅꯍꯥꯛꯅ ꯅꯍꯥꯛꯀꯤ ꯏꯁꯣꯔꯕꯨ ꯅꯨꯡꯁꯤꯔꯛꯄ ꯃꯇꯝꯗ ꯅꯍꯥꯛꯀꯤ ꯄꯨꯟꯁꯤꯗ ꯂꯩꯔꯤꯕ ꯁꯃꯁ꯭ꯌꯥ ꯈꯨꯗꯤꯡꯃꯛꯀꯤ ꯄꯥꯎꯈꯨꯝꯁꯦ ꯃꯗꯨꯒꯤ ꯃꯇꯝ ꯑꯗꯨꯗ ꯂꯥꯛꯀꯅꯤ꯫ ꯅꯍꯥꯛꯀꯤ ꯄꯨꯟꯁꯤ, ꯅꯍꯥꯛꯅ ꯐꯅ ꯀꯟꯅ ꯍꯣꯠꯅꯗꯨꯅꯁꯨ ꯅꯍꯥꯛꯀꯤ ꯄꯨꯟꯁꯤꯗ ꯅꯍꯥꯛꯅ ꯕꯣꯔ ꯂꯥꯛꯇ꯭ꯔꯦ ꯍꯥꯏꯅ ꯅꯍꯥꯛꯅ ꯈꯜꯂꯝꯕ ꯌꯥꯏ꯫ ꯑꯗꯨꯕꯨ ꯅꯍꯥꯛꯅ ꯏꯁꯣꯔꯕꯨ ꯅꯨꯡꯁꯤꯖꯔꯛꯄ ꯃꯤꯀꯨꯞ ꯑꯗꯨꯗꯗꯤ ꯏꯁꯣꯔꯒꯤ ꯕꯣꯔꯁꯦ ꯅꯍꯥꯛꯀꯤ ꯅꯇꯨꯡ ꯏꯟꯅꯔꯛꯀꯅꯤ꯫ ꯏꯁꯣꯔꯕꯨ ꯅꯨꯡꯁꯤꯕ ꯃꯤꯁꯤꯡ ꯑꯗꯨꯅ ꯑꯩꯈꯣꯏ ꯕꯣꯔ ꯑꯗꯨꯕꯨ ꯇꯥꯟꯅꯗꯦ꯫ We don't seek blessing, we seek God and blessings follows us. ꯑꯩꯈꯣꯏꯅ ꯕꯣꯔ ꯑꯗꯨꯕꯨ ꯇꯥꯟꯅꯗꯦ, ꯑꯗꯨꯕꯨ ꯑꯩꯈꯣꯏꯅ ꯏꯁꯣꯔ ꯑꯗꯨꯕꯨ ꯑꯩꯈꯣꯏꯅ ꯏꯍꯥꯟ ꯍꯥꯟꯕꯃꯛꯇ ꯑꯩꯈꯣꯏꯅ ꯊꯤꯖꯩ꯫ ꯃꯦꯊ꯭ꯌꯨꯒꯤ 6ꯀꯤ 33ꯗ ꯍꯥꯏꯕꯒꯨꯝꯅ ꯑꯩꯈꯣꯏꯅ ꯑꯍꯥꯟꯕꯗ ꯏꯁꯣꯔꯒꯤ ꯅꯤꯡꯊꯧ ꯂꯩꯕꯥꯛ ꯑꯗꯨꯕꯨ ꯊꯤꯖꯩ꯫ ꯑꯩꯈꯣꯏꯅ ꯏꯁꯣꯔꯕꯨ ꯑꯍꯥꯟꯕ ꯃꯐꯝꯗ ꯊꯤꯖꯕ ꯃꯔꯝꯅ ꯕꯣꯔ ꯑꯗꯨꯅ ꯑꯩꯈꯣꯏꯒꯤ ꯇꯨꯡꯗ ꯏꯟꯅꯔꯛꯀꯗꯕꯅꯤ꯫ ꯀꯔꯤꯒꯨꯝꯕ ꯅꯍꯥꯛꯅ ꯕꯣꯔ ꯑꯗꯨꯒꯤ ꯃꯇꯨꯡ ꯏꯟꯗꯨꯅ ꯇꯥꯟꯅꯕ ꯇꯥꯔꯒꯗꯤ, ꯏꯆꯤꯜ ꯏꯅꯥꯎꯁꯤꯡ, ꯏꯁꯣꯔꯕꯨ ꯃꯍꯨꯠ ꯁꯤꯟꯗꯨꯅ ꯅꯍꯥꯛ ꯏꯁꯣꯔꯕꯨ ꯑꯍꯥꯟꯕ ꯃꯐꯝꯗ ꯅꯍꯥꯛꯅ ꯊꯝꯒꯗꯧꯔꯤꯕ ꯅꯍꯥꯛꯀꯤ ꯑꯍꯥꯟꯕ ꯅꯨꯡꯁꯤꯕ ꯑꯗꯨꯕꯨ ꯅꯍꯥꯛꯀꯤ ꯊꯕꯛ ꯊꯧꯔꯝ ꯑꯗꯨꯅ ꯅꯍꯥꯛꯅ ꯃꯍꯨꯠ ꯁꯤꯜꯂꯛꯄ ꯃꯇꯝꯗ ꯍꯥꯏꯔꯤꯕ ꯄꯣꯠꯁꯛꯁꯤꯡ ꯑꯗꯨꯅ ꯅꯪꯒꯤ ꯄꯨꯟꯁꯤ ꯑꯗꯨꯕꯨ ꯇꯨꯝꯅ ꯃꯥꯡꯍꯟꯒꯅꯤ꯫ ꯖꯣꯍꯥꯟꯒꯤ 14ꯒꯤ 21ꯗ ꯁꯨꯝꯅ ꯍꯥꯏ, "ꯀꯔꯤꯒꯨꯝꯕ ꯅꯍꯥꯛꯅ ꯑꯩꯒꯤ ꯋꯥꯌꯦꯜ ꯌꯥꯊꯪꯁꯤꯡ ꯑꯁꯤꯕꯨ ꯅꯍꯥꯛꯅ ꯂꯧꯁꯤꯟꯖꯔꯕ ꯑꯃꯁꯨꯡ ꯅꯍꯥꯛꯅ ꯑꯩꯒꯤ ꯋꯥꯌꯦꯜ ꯌꯥꯊꯪꯁꯤꯡ ꯑꯁꯤꯕꯨ ꯉꯥꯛꯄ ꯇꯥꯔꯒꯗꯤ ꯅꯍꯥꯛꯅ ꯑꯩꯕꯨ ꯇꯁꯦꯡꯅ ꯅꯨꯡꯁꯤꯕꯅꯤ" ꯍꯥꯏ꯫ ꯀꯅꯥ ꯀꯅꯥ ꯑꯩꯈꯣꯏꯒꯤ ꯏꯔꯛꯇ ꯃꯥꯏ ꯄꯥꯛꯄ ꯄꯨꯟꯁꯤ ꯑꯁꯤꯗ ꯍꯤꯡꯕ ꯄꯥꯝꯕ ꯃꯤꯁꯤꯡ ꯌꯥꯎꯕꯤꯕꯔꯣ? Proverbs chapter 3, "ꯂꯦꯡꯗ꯭ꯔꯕ ꯅꯨꯡꯁꯤꯕ ꯑꯃꯁꯨꯡ ꯑꯆꯨꯝꯕꯅ ꯅꯍꯥꯛꯄꯨ ꯊꯥꯗꯣꯛꯇꯁꯅꯨ꯫ ꯅꯍꯥꯛꯀꯤ ꯉꯛꯁꯝꯃꯛꯇ ꯃꯈꯣꯏꯕꯨ ꯁꯤꯖꯤꯜꯂꯨ, ꯅꯍꯥꯛꯀꯤ ꯊꯃꯣꯏꯒꯤ ꯀꯣꯔꯕꯥꯛꯇ ꯃꯈꯣꯏꯕꯨ ꯏꯁꯤꯜꯂꯨ꯫ ꯑꯁꯨꯝꯅ ꯅꯍꯥꯛꯅ ꯆꯥꯟꯕꯤꯕ ꯑꯃꯁꯨꯡ ꯑꯐꯕꯁꯤꯡ ꯑꯗꯨ ꯅꯍꯥꯛꯅ ꯃꯤꯁꯤꯡꯗꯒꯤ ꯑꯃꯁꯨꯡ ꯏꯁꯣꯔꯗꯒꯤ ꯐꯪꯖꯒꯅꯤ" ꯍꯥꯏ꯫ ꯅꯍꯥꯛꯅ ꯃꯥꯏ ꯄꯥꯛꯄ ꯃꯤꯁꯛ ꯑꯃ ꯅꯍꯥꯛꯀꯤ ꯄꯨꯟꯁꯤꯗ ꯑꯣꯏꯅꯅꯕꯒꯤꯗꯃꯛꯇ ꯑꯍꯥꯟꯕ ꯁꯣꯖꯩ ꯑꯗꯨꯗꯤ ꯃꯍꯥꯛꯀꯤ ꯂꯦꯡꯗ꯭ꯔꯕ ꯅꯨꯡꯁꯤꯕꯁꯦ ꯅꯍꯥꯛꯀꯤ ꯉꯛꯁꯝꯗ ꯁꯅꯥ ꯂꯨꯄꯥ ꯁꯤꯕꯒꯨꯝꯅ, ꯂꯩ ꯄꯔꯦꯡ ꯁꯤꯕꯒꯨꯝꯅ, ꯏꯁꯣꯔꯒꯤ ꯂꯦꯡꯗ꯭ꯔꯕ ꯅꯨꯡꯁꯤꯕꯁꯦ ꯅꯍꯥꯛꯀꯤ ꯉꯛꯁꯝꯗ ꯁꯤꯖꯤꯜꯂꯨ ꯑꯃꯁꯨꯡ ꯊꯥꯖꯕ ꯌꯥꯕ ꯃꯤꯁꯛ ꯑꯗꯨ ꯑꯣꯏꯕꯤꯌꯨ꯫ ꯅꯍꯥꯛꯅ ꯃꯇꯝ ꯆꯨꯞꯄꯗ ꯏꯁꯣꯔꯒꯤ ꯂꯦꯡꯗ꯭ꯔꯕ ꯅꯨꯡꯁꯤꯕ ꯑꯗꯨꯒꯤ ꯃꯇꯨꯡ ꯏꯟꯅ ꯅꯍꯥꯛꯅ ꯅꯨꯡꯁꯤꯕꯒꯤ ꯃꯄꯥꯜꯗ ꯃꯇꯝ ꯄꯨꯝꯅꯃꯛꯇ ꯅꯍꯥꯛꯅ ꯆꯠꯂꯛꯄ ꯃꯇꯝꯗ, ꯃꯍꯥꯛꯀꯤ ꯂꯦꯡꯗ꯭ꯔꯕ ꯅꯨꯡꯁꯤꯕꯁꯦ ꯅꯍꯥꯛꯀꯤ ꯉꯛꯁꯝꯗ ꯁꯅꯥ ꯂꯨꯄꯥ ꯁꯤꯕꯒꯨꯝꯅ ꯅꯍꯥꯛꯅ ꯁꯤꯔꯛꯄ ꯃꯇꯝꯗ, ꯑꯃꯁꯨꯡ ꯅꯍꯥꯛ ꯅꯁꯥꯃꯛꯁꯦ ꯊꯃꯣꯏ ꯁꯦꯡꯕ, ꯄꯨꯛꯆꯦꯜ ꯁꯦꯡꯕ, ꯊꯥꯖꯕ ꯌꯥꯕ ꯃꯤꯁꯛ ꯑꯃꯈꯛ ꯅꯍꯥꯛ ꯑꯣꯏꯔꯛꯄ ꯃꯇꯝꯗ, ꯕꯥꯏꯕꯜꯅ ꯍꯥꯏꯔꯤꯕꯁꯦ, ꯅꯍꯥꯛ ꯃꯤꯁꯤꯡꯗꯒꯤ ꯆꯥꯟꯕꯤꯕ ꯑꯗꯨ ꯐꯪꯒꯅꯤ, ꯃꯗꯨꯗ ꯅꯠꯇꯅ ꯏꯁꯣꯔꯗꯒꯤꯁꯨ ꯅꯍꯥꯛ ꯆꯥꯟꯕꯤꯕ ꯐꯪꯒꯅꯤ ꯍꯥꯏ꯫ Praise the Lord. ꯃꯗꯨꯒꯤ ꯃꯇꯝ ꯑꯗꯨꯗ ꯅꯍꯥꯛꯀꯤ ꯄꯨꯟꯁꯤꯗ ꯃꯥꯏ ꯄꯥꯛꯄꯁꯦ ꯂꯥꯛꯀꯗꯣꯏꯅꯦ꯫ ꯊꯥꯖꯕ ꯌꯥꯕ ꯍꯥꯏꯕꯒꯤ ꯑꯥꯔꯊꯗꯤ ꯑꯩꯈꯣꯏ ꯃꯇꯝ ꯆꯨꯞꯄꯗ ꯂꯩꯕꯗꯣ ꯈꯛꯇꯪ ꯅꯠꯇꯦ꯫ ꯊꯥꯖꯕ ꯌꯥꯕ ꯍꯥꯏꯕꯒꯤ ꯑꯥꯔꯊꯗꯤ ꯅꯍꯥꯛꯅ ꯃꯔꯝ ꯑꯣꯏꯔꯒ ꯆꯥꯎꯈꯠꯄ, ꯍꯦꯟꯒꯠꯄ, ꯅꯍꯥꯛꯅ ꯃꯔꯝ ꯑꯣꯏꯔꯒ ꯃꯗꯨ ꯍꯦꯟꯅ ꯆꯥꯎꯈꯠꯍꯟꯕ ꯑꯣꯏꯔꯛꯄ ꯃꯇꯝꯗ ꯅꯍꯥꯛ ꯑꯁꯦ ꯊꯥꯖꯕ ꯌꯥꯕ ꯑꯣꯏꯔꯦ ꯍꯥꯏꯕꯅꯦ꯫ Praise the Lord. Hallelujah. ꯑꯩꯈꯣꯏꯅ ꯅꯤꯡꯁꯤꯡꯃꯤꯟꯅꯁꯦ ꯑꯗꯨꯒꯨꯝꯕ ꯇꯦꯂꯦꯟꯠꯀꯤ ꯄꯥꯟꯗꯝ, the parable of talent, ꯇꯦꯂꯦꯟꯠꯀꯤ ꯄꯥꯟꯗꯝ ꯑꯗꯨꯗ ꯁꯅꯥꯒꯤ ꯈꯧꯖꯥꯎꯁꯤꯡ ꯑꯗꯣ ꯄꯤꯕ ꯃꯇꯝꯗ ꯍꯥꯏꯔꯤꯕ ꯃꯤꯁꯛ ꯑꯍꯨꯝꯗꯨꯗ ꯀꯔꯝꯕ ꯃꯤꯁꯛꯄꯨ ꯖꯤꯁꯨꯅ ꯊꯥꯖꯕ ꯌꯥꯕ ꯃꯤꯁꯛ ꯍꯥꯏꯅ ꯀꯧꯈꯤꯕꯒꯦ, ꯏꯆꯤꯜ ꯏꯅꯥꯎꯁꯤꯡ? ꯈ꯭ꯋꯥꯏꯗꯒꯤ ꯃꯍꯩ ꯌꯥꯝꯅ ꯄꯨꯊꯣꯛꯄ ꯃꯤꯁꯤꯡ ꯑꯗꯨꯕꯨ, ꯐ꯭ꯔꯨꯠꯐꯨꯜ ꯑꯣꯏꯕ ꯃꯤꯁꯛ ꯑꯗꯨꯕꯨ "Well done, my faithful servant" ꯍꯥꯏꯅ ꯖꯤꯁꯨꯅ ꯍꯥꯏꯈꯤ, ꯏꯆꯤꯜ ꯏꯅꯥꯎꯁꯤꯡ꯫ ꯃꯔꯝ ꯑꯗꯨꯅ ꯑꯩꯈꯣꯏꯒꯤ ꯄꯨꯟꯁꯤꯗ ꯃꯥꯏ ꯄꯥꯛꯅꯅꯕꯒꯤꯗꯃꯛꯇ ꯕꯥꯏꯕꯜꯒꯤ ꯃꯇꯨꯡ ꯏꯟꯅ ꯄꯤꯕꯤꯔꯝꯃꯤꯕ ꯃꯗꯨꯒꯤ ꯁꯣꯖꯩ ꯑꯗꯨꯗꯤ ꯃꯍꯥꯛꯀꯤ ꯂꯦꯡꯗ꯭ꯔꯕ ꯅꯨꯡꯁꯤꯕꯁꯦ ꯑꯩꯈꯣꯏꯒꯤ ꯉꯛꯁꯝꯗ ꯂꯤꯛꯁꯤꯕꯒꯨꯝꯅ ꯁꯤꯖꯤꯟꯖꯕ ꯑꯃꯁꯨꯡ ꯏꯁꯣꯔꯒꯤ ꯃꯃꯥꯡꯗ ꯑꯃꯁꯨꯡ ꯃꯤꯁꯤꯡꯒꯤ ꯃꯃꯥꯡꯗ ꯃꯇꯝ ꯆꯨꯞꯄꯗ ꯑꯩꯈꯣꯏ ꯄꯨꯛꯆꯦꯜ ꯁꯦꯡꯕ ꯃꯤꯁꯛ ꯑꯃ ꯑꯣꯏꯕ, ꯀꯃꯥꯏꯅ ꯑꯩꯈꯣꯏ ꯊꯥꯖꯕ ꯌꯥꯕ ꯃꯤꯁꯛ ꯑꯃ ꯑꯣꯏꯔꯛꯄ ꯃꯇꯝꯗ ꯑꯩꯈꯣꯏꯅ ꯃꯤꯁꯤꯡꯗꯒꯤ ꯆꯥꯟꯕꯤꯕ ꯑꯃꯁꯨꯡ ꯏꯁꯣꯔꯗꯒꯤ ꯆꯥꯟꯕꯤꯕ ꯐꯪꯗꯨꯅ ꯏꯁꯣꯔꯅ ꯑꯩꯈꯣꯏꯕꯨ ꯑꯋꯥꯡꯕ ꯃꯐꯝꯗ ꯊꯥꯡꯒꯠꯄꯤꯒꯅꯤ꯫ Praise the Lord. Psalm number 91, verse 14. ꯃꯍꯥꯛꯅ ꯑꯩꯕꯨ ꯅꯨꯡꯁꯤꯕ ꯃꯔꯝꯅ ꯑꯩꯅ ꯃꯍꯥꯛꯄꯨ ꯀꯟꯕꯤꯒꯅꯤ꯫ ꯑꯩꯅ ꯃꯍꯥꯛꯄꯨ ꯑꯋꯥꯡꯕ ꯃꯐꯝꯗ ꯊꯝꯕꯤꯒꯅꯤ, ꯃꯔꯝꯗꯤ ꯃꯍꯥꯛꯅ ꯑꯩꯒꯤ ꯃꯤꯡ ꯑꯗꯨꯕꯨ ꯈꯪꯈ꯭ꯔꯦ, ꯃꯍꯥꯛꯅ ꯑꯩꯕꯨ ꯅꯨꯡꯁꯤ꯫ Praise the Lord. ꯀꯔꯤꯒꯨꯝꯕ ꯅꯍꯥꯛꯅ ꯏꯁꯣꯔꯕꯨ ꯅꯨꯡꯁꯤꯕ ꯇꯥꯔꯒꯗꯤ, ꯏꯁꯣꯔꯕꯨ ꯅꯨꯡꯁꯤꯕ ꯃꯤꯁꯤꯡ ꯑꯗꯨꯒꯤꯗꯃꯛꯇ God has a reservation for you. ꯅꯍꯥꯛꯀꯤꯗꯃꯛꯇ ꯏꯁꯣꯔꯅ ꯁꯤꯠ ꯔꯤꯖꯔꯚ ꯇꯧꯔꯒ ꯃꯇꯝ ꯆꯨꯞꯄꯗ ꯊꯝꯃꯤ꯫ ꯈ꯭ꯋꯥꯏꯗꯒꯤ ꯐꯕ ꯕꯣꯔꯁꯤꯡ ꯑꯁꯦ ꯏꯁꯣꯔꯕꯨ ꯅꯨꯡꯁꯤꯕ ꯃꯤꯁꯤꯡ ꯑꯗꯨꯒꯤꯗꯃꯛꯇ ꯏꯁꯣꯔꯅ ꯔꯤꯖꯔꯚ ꯇꯧꯔꯒ ꯊꯝꯃꯤ꯫ ꯃꯔꯝ ꯑꯗꯨꯅꯅꯦ ꯕꯥꯏꯕꯜꯗ ꯈ꯭ꯋꯥꯏꯗꯒꯤ ꯆꯥꯎꯕ ꯋꯥꯌꯦꯜ ꯌꯥꯊꯪ ꯑꯁꯦ ꯑꯇꯣꯞꯄ ꯑꯃꯠꯇ ꯍꯥꯏꯔꯝꯗꯦ, ꯑꯗꯨꯕꯨ ꯅꯍꯥꯛꯅ ꯅꯍꯥꯛꯀꯤ ꯄ꯭ꯔꯚꯨꯕꯨ ꯅꯍꯥꯛꯀꯤ ꯊꯃꯣꯏ ꯄꯨꯝꯕꯅ, ꯅꯍꯥꯛꯀꯤ ꯄꯨꯛꯅꯤꯡ ꯋꯥꯈꯜ ꯄꯨꯝꯕꯅ ꯑꯃꯁꯨꯡ ꯅꯍꯥꯛꯀꯤ ꯄꯥꯡꯒꯜ ꯄꯨꯝꯕꯅ ꯅꯪꯒꯤ ꯄ꯭ꯔꯚꯨ, ꯅꯪꯒꯤ ꯏꯁꯣꯔꯕꯨ ꯅꯨꯡꯁꯤꯌꯨ ꯍꯥꯏꯅ ꯈ꯭ꯋꯥꯏꯗꯒꯤ ꯆꯥꯎꯕ ꯋꯥꯌꯦꯜ ꯌꯥꯊꯪ ꯄꯤꯔꯝꯃꯤꯕꯁꯦ꯫ ꯀꯔꯤꯒꯨꯝꯕ ꯅꯍꯥꯛꯅ ꯃꯁꯤꯒꯤ ꯋꯥꯌꯦꯜ ꯌꯥꯊꯪ ꯑꯁꯤꯕꯨ ꯉꯥꯛꯂꯕ, ꯑꯩꯈꯣꯏꯒꯤ ꯏꯁꯣꯔ ꯑꯗꯨꯅ ꯅꯍꯥꯛꯀꯤꯗꯃꯛꯇ ꯈ꯭ꯋꯥꯏꯗꯒꯤ ꯐꯕ, ꯈ꯭ꯋꯥꯏꯗꯒꯤ ꯆꯥꯎꯕ ꯕꯣꯔꯁꯤꯡ ꯑꯁꯦ ꯅꯪꯒꯤꯗꯃꯛꯇ ꯈꯥꯛꯇꯨꯅ ꯑꯗꯨꯝ ꯊꯝꯃꯤ꯫ ꯅꯍꯥꯛꯅ ꯂꯩꯅꯤꯡꯕ ꯃꯐꯝ ꯑꯃ ꯍꯦꯛꯇꯗ ꯂꯩꯁꯅꯨ, ꯅꯍꯥꯛꯅ ꯈꯜꯂꯝꯕ ꯌꯥꯏ, "ꯑꯣ, ꯑꯩꯅ ꯉꯁꯤ ꯐꯥꯎꯕ ꯇꯧꯔꯤꯕ ꯊꯕꯛꯁꯤꯡꯁꯦ ꯀꯅꯥꯅꯁꯨ ꯎꯕꯤꯗꯦ" ꯍꯥꯏꯅꯁꯨ ꯅꯍꯥꯛꯅ ꯈꯜꯂꯝꯕ ꯌꯥꯏ꯫ "ꯑꯩꯅ ꯉꯁꯤ ꯐꯥꯎꯕ ꯑꯩꯅ ꯇꯧꯖꯔꯤꯕ ꯑꯐꯕꯁꯤꯡ ꯑꯁꯦ ꯀꯅꯥꯅꯁꯨ ꯈꯪꯕꯤꯗ꯭ꯔꯦ, ꯀꯅꯥꯅꯁꯨ ꯎꯕꯤꯗ꯭ꯔꯦ ꯍꯥꯏꯅꯁꯨ ꯅꯍꯥꯛꯅ ꯈꯜꯂꯝꯕ ꯌꯥꯏ, ꯏꯆꯤꯜ ꯏꯅꯥꯎꯁꯤꯡ꯫ ꯑꯗꯨꯕꯨ ꯀꯔꯤꯒꯨꯝꯕ ꯃꯗꯨ ꯅꯍꯥꯛꯅ ꯊꯥꯡꯉꯩ ꯁꯦꯡꯅꯃꯛ ꯏꯁꯣꯔꯕꯨ ꯅꯨꯡꯁꯤꯔꯒ ꯃꯗꯨ ꯇꯧꯔꯛꯄ ꯑꯣꯏꯕ ꯇꯥꯔꯒꯗꯤ, ꯃꯤ ꯀꯅꯥꯝꯇꯅ ꯎꯕꯩ ꯃꯊꯧ ꯇꯥꯗꯦ꯫ ꯏꯁꯣꯔꯅ ꯎꯔꯒꯗꯤ ꯌꯥꯔꯦ꯫ ꯅꯤꯡꯊꯧ ꯗꯥꯕꯤꯗ ꯑꯗꯣ ꯃꯍꯥꯛ ꯊꯥꯖꯕ ꯌꯥꯕ ꯃꯤꯁꯛ ꯑꯃꯒꯨꯝ ꯃꯍꯥꯛꯅ ꯌꯥꯎ ꯁꯦꯟꯗꯨꯅ ꯂꯩꯔꯝꯃꯤ꯫ ꯃꯍꯥꯛꯅ ꯑꯃꯣꯠꯄ ꯃꯔꯛ ꯑꯗꯨꯗ ꯃꯍꯥꯛꯅ ꯌꯥꯎ ꯁꯦꯜꯂꯒ ꯂꯩꯕ ꯃꯇꯝꯗ ꯃꯤ ꯀꯅꯥ ꯑꯃꯠꯇꯅ ꯃꯍꯥꯛꯄꯨ ꯎꯔꯝꯗꯦ꯫ ꯑꯗꯨꯕꯨ ꯏꯁꯣꯔꯅ ꯃꯍꯥꯛꯄꯨ ꯈ꯭ꯋꯥꯏꯗꯒꯤ ꯑꯋꯥꯡꯕ ꯃꯐꯝ ꯑꯗꯨꯗ ꯃꯍꯥꯛꯄꯨ ꯊꯥꯡꯒꯠꯄꯤꯔꯛꯈꯤ꯫ ꯃꯔꯝꯗꯤ ꯏꯁꯣꯔꯅ ꯈꯪꯉꯦ, ꯗꯦꯕꯤꯠꯅ ꯏꯁꯣꯔꯕꯨ ꯅꯨꯡꯁꯤ ꯍꯥꯏꯕꯁꯦ ꯏꯁꯣꯔꯅ ꯈꯪꯈꯤ꯫ ꯀꯔꯤꯒꯨꯝꯕ ꯅꯍꯥꯛꯅ ꯏꯁꯣꯔꯕꯨ ꯅꯨꯡꯁꯤꯔꯕ, ꯏꯁꯣꯔꯅ ꯅꯪꯕꯨ ꯈꯪꯉꯤ꯫ ꯀꯔꯤꯒꯨꯝꯕ ꯅꯍꯥꯛꯅ ꯇꯧꯔꯤꯕ ꯈꯨꯗꯤꯡꯃꯛꯁꯤꯡ ꯑꯗꯣ ꯅꯍꯥꯛꯅ ꯏꯁꯣꯔꯕꯨ ꯅꯨꯡꯁꯤꯕꯒꯤꯗꯃꯛ ꯅꯍꯥꯛꯅ ꯇꯧꯕ ꯑꯣꯏꯕ ꯇꯥꯔꯒꯗꯤ, ꯃꯤꯁꯤꯡꯅ ꯅꯪꯕꯨ ꯎꯕꯒꯤ ꯃꯊꯧ ꯇꯥꯗꯦ, ꯏꯆꯤꯜ ꯏꯅꯥꯎꯁꯤꯡ꯫ ꯏꯁꯣꯔꯅ ꯅꯪꯕꯨ ꯎꯕꯤꯕ ꯇꯥꯔꯒꯗꯤ ꯃꯤ ꯀꯅꯥ ꯑꯃꯠꯇꯅ ꯎꯕꯒꯤꯁꯨ ꯃꯊꯧ ꯇꯥꯗꯦ꯫ ꯏꯁꯣꯔꯅ ꯑꯆꯥꯕ ꯃꯇꯝꯗ ꯅꯪꯕꯨ ꯊꯥꯡꯒꯠꯄꯤꯔꯛꯀꯅꯤ꯫ When you love God, God will lift you up. ꯅꯍꯥꯛꯅ ꯏꯁꯣꯔꯕꯨ ꯅꯨꯡꯁꯤꯕ ꯃꯇꯝꯗ ꯏꯁꯣꯔꯅ ꯅꯪꯕꯨ ꯈꯪꯉꯤ ꯑꯃꯁꯨꯡ ꯏꯁꯣꯔꯅ ꯅꯍꯥꯛꯀꯤ ꯄꯨꯟꯁꯤ ꯑꯁꯤꯕꯨ ꯈ꯭ꯋꯥꯏꯗꯒꯤ ꯑꯐꯕ ꯃꯐꯝ, ꯈ꯭ꯋꯥꯏꯗꯒꯤ ꯑꯋꯥꯡꯕ ꯃꯐꯝ ꯑꯗꯨꯗ ꯏꯁꯣꯔꯅ ꯅꯪꯕꯨ ꯊꯥꯡꯒꯠꯄꯤꯔꯛꯀꯅꯤ꯫ 1 Corinthians chapter 2 verse 9, ꯀꯅꯥ ꯑꯃꯠꯇꯒꯤ ꯃꯃꯤꯠꯅ ꯎꯈꯤꯗ꯭ꯔꯤꯕ, ꯀꯅꯥ ꯑꯃꯠꯇꯒꯤ ꯅꯥꯀꯣꯡꯅ ꯇꯥꯈꯤꯗ꯭ꯔꯤꯕ, ꯀꯅꯥ ꯑꯃꯠꯇꯒꯤ ꯄꯨꯟꯁꯤꯗꯁꯨ ꯊꯣꯛꯈꯤꯗ꯭ꯔꯤꯕ, ꯊꯣꯛꯄꯁꯨ ꯑꯣꯏꯈꯤꯗ꯭ꯔꯤꯕ ꯍꯥꯏꯔꯤꯕ ꯍꯤꯔꯝꯁꯤꯡ ꯑꯁꯤꯒꯤ ꯃꯇꯥꯡꯗ ꯏꯁꯣꯔꯅ ꯂꯣꯠꯇꯨꯅ ꯑꯗꯨꯝ ꯊꯝꯗꯨꯅ ꯂꯩ꯫ ꯀꯅꯥꯒꯤꯗꯃꯛꯇ? ꯃꯍꯥꯛꯄꯨ ꯅꯨꯡꯁꯤꯈ꯭ꯔꯕ ꯃꯍꯥꯛꯀꯤ ꯃꯆꯥꯅꯨꯄꯥ ꯑꯃꯁꯨꯡ ꯃꯆꯥꯅꯨꯄꯤꯁꯤꯡ ꯑꯁꯤꯒꯤꯗꯃꯛꯇ꯫ ꯀꯅꯥꯒꯤꯗꯃꯛꯇ? ꯅꯪꯒꯤꯗꯃꯛꯇ꯫ ꯀꯔꯤꯒꯨꯝꯕ ꯅꯍꯥꯛ ꯏꯁꯣꯔ ꯅꯨꯡꯁꯤꯕ ꯃꯤꯁꯛ ꯑꯃ ꯑꯣꯏꯕ ꯇꯥꯔꯒꯗꯤ, ꯀꯅꯥ ꯑꯃꯠꯇꯒꯤ ꯃꯤꯠꯅ ꯎꯈꯤꯗ꯭ꯔꯤꯕ, ꯀꯅꯥ ꯑꯃꯠꯇꯒꯤ ꯅꯥꯀꯣꯡꯅ ꯇꯥꯈꯤꯗ꯭ꯔꯤꯕ, ꯀꯅꯥ ꯑꯃꯠꯇꯒꯤ ꯄꯨꯟꯁꯤꯗꯁꯨ ꯊꯣꯛꯈꯤꯗ꯭ꯔꯤꯕ, ꯑꯣꯏꯈꯤꯗ꯭ꯔꯤꯕ ꯍꯤꯔꯝꯁꯤꯡ ꯑꯁꯦ ꯏꯁꯣꯔꯅ ꯅꯪꯒꯤꯗꯃꯛꯇ, ꯅꯪꯒꯤ ꯄꯨꯟꯁꯤꯗ ꯑꯣꯏꯅꯅꯕꯒꯤꯗꯃꯛꯇ ꯈꯥꯛꯇꯨꯅ ꯊꯝꯗꯨꯅ ꯂꯩꯔꯤ꯫ Praise the Lord. ꯃꯁꯤ ꯏꯁꯣꯔꯒꯤ ꯋꯥꯁꯛꯅꯦ꯫ ꯀꯔꯝꯕ ꯃꯤꯁꯤꯡꯒꯤ ꯄꯨꯟꯁꯤꯗ ꯑꯣꯏꯒꯗꯧꯔꯤꯕꯅꯣ? ꯏꯁꯣꯔꯕꯨ ꯅꯨꯡꯁꯤꯕ ꯃꯤꯁꯤꯡ ꯑꯗꯨꯒꯤ ꯄꯨꯟꯁꯤꯗ ꯍꯤꯔꯝꯁꯤꯡ ꯑꯁꯦ ꯑꯣꯏꯒꯗꯧꯔꯤꯕꯅꯤ꯫ ꯑꯩꯈꯣꯏꯅ ꯕꯥꯏꯕꯜꯗ ꯎꯕ ꯐꯪꯉꯦ ꯃꯗꯨꯗꯤ ꯖꯣꯁꯦꯞꯅ ꯏꯁꯣꯔꯕꯨ ꯅꯨꯡꯁꯤꯈꯤ꯫ ꯃꯔꯝ ꯑꯗꯨꯅ ꯖꯣꯁꯦꯞꯀꯤꯗꯃꯛꯇ ꯏꯁꯣꯔꯅ ꯃꯍꯥꯛꯀꯤꯗꯃꯛꯇ ꯔꯤꯖꯔꯚ ꯇꯧꯔꯒ ꯈ꯭ꯋꯥꯏꯗꯒꯤ ꯑꯆꯧꯕ ꯐꯝ ꯑꯗꯣ ꯃꯍꯥꯛꯀꯤꯗꯃꯛꯇ ꯈꯥꯛꯇꯨꯅ ꯊꯝꯈꯤ꯫ ꯐꯔꯥꯎ ꯑꯗꯨꯒꯤ ꯍꯦꯛ ꯃꯈꯥꯗ ꯂꯩꯔꯤꯕ ꯈ꯭ꯋꯥꯏꯗꯒꯤ ꯆꯥꯎꯕ ꯐꯝ ꯑꯗꯣ ꯖꯣꯁꯦꯞꯀꯤꯗꯃꯛꯇ ꯏꯁꯣꯔꯅ ꯈꯥꯛꯇꯨꯅ ꯊꯝꯃꯤꯕꯁꯦ, ꯃꯍꯥꯛꯅ ꯃꯤꯅꯥꯏ ꯅꯥꯏꯊꯥꯡꯗ ꯈ꯭ꯋꯥꯏꯗꯒꯤ ꯑꯋꯥꯕ ꯐꯤꯕꯝꯗ ꯃꯍꯥꯛꯅ ꯂꯩꯗꯨꯅꯁꯨ ꯕꯥꯏꯕꯜꯅ ꯍꯟꯖꯟ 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 ꯍꯥꯏ, "God was with Joseph." ꯏꯁꯣꯔꯅ ꯖꯣꯁꯦꯞꯀ ꯂꯣꯏꯅꯗꯨꯅ ꯂꯩꯔꯝꯃꯤ ꯍꯥꯏ꯫ ꯍꯟꯖꯟ ꯍꯟꯖꯟꯅ ꯑꯁꯨꯝꯅ ꯑꯗꯨꯝ ꯍꯥꯏꯗꯨꯅ ꯂꯩ, "God was with Joseph." ꯏꯁꯣꯔꯅ ꯖꯣꯁꯦꯞꯀ ꯂꯣꯏꯅꯗꯨꯅ ꯂꯩꯔꯝꯃꯤ꯫ ꯏꯁꯣꯔꯅ ꯖꯣꯁꯦꯞꯀ ꯂꯣꯏꯅꯗꯨꯅ ꯂꯩꯔꯝꯃꯤ꯫ God was with him. ꯏꯁꯣꯔꯗꯣ ꯃꯍꯥꯛꯀ ꯂꯣꯏꯅꯗꯨꯅ ꯂꯩꯔꯝꯃꯤ꯫ Praise the Lord. ꯏꯁꯣꯔꯁꯦ ꯖꯣꯁꯦꯞꯀ ꯑꯗꯨꯝ ꯂꯣꯏꯅꯗꯨꯅ ꯂꯩꯔꯝꯃꯤ꯫ ꯃꯍꯥꯛꯅ ꯀꯩꯁꯨꯝꯁꯪꯗ ꯃꯍꯥꯛꯀꯤ ꯃꯊꯛꯇ ꯑꯔꯥꯟꯕ ꯃꯔꯥꯟ ꯃꯌꯥꯝ ꯑꯃ ꯁꯤꯖꯜꯂꯒ ꯃꯍꯥꯛꯅ ꯀꯩꯁꯨꯝꯁꯪꯗ ꯂꯩꯕ ꯃꯇꯝꯗꯁꯨ ꯈ꯭ꯋꯥꯏꯗꯒꯤ ꯆꯥꯎꯕ ꯋꯥꯌꯦꯜ ꯌꯥꯊꯪ, ꯅꯨꯡꯁꯤꯕꯒꯤ ꯋꯥꯌꯦꯜ ꯌꯥꯊꯪ ꯑꯁꯤꯕꯨ ꯃꯍꯥꯛꯅ ꯉꯥꯛꯈꯤ꯫ ꯃꯍꯥꯛꯅ ꯑꯈꯥꯕꯒꯤ ꯃꯄꯥꯟꯗ ꯆꯠꯈꯤꯗꯦ, ꯃꯍꯥꯛꯅ ꯂꯃꯟ ꯑꯗꯨ ꯈꯨꯝꯈꯤꯗꯦ꯫ ꯑꯗꯨꯒꯤ ꯃꯍꯨꯠꯇ ꯃꯍꯥꯛꯅ ꯂꯃꯟ ꯈꯨꯝꯕ ꯑꯗꯨ ꯏꯁꯣꯔꯒꯤ ꯈꯨꯠꯇ ꯈꯨꯗꯤꯡꯃꯛꯁꯤꯡ ꯑꯗꯨ ꯃꯍꯥꯛꯅ ꯁꯤꯟꯅꯈꯤ꯫ ꯃꯍꯥꯛꯅ ꯅꯨꯡꯁꯤꯕꯒꯤ ꯃꯄꯥꯟꯗ ꯆꯠꯈꯤꯕ꯫ ꯃꯍꯥꯛꯀꯤ ꯃꯊꯛꯇ ꯑꯔꯥꯟꯕ ꯃꯔꯥꯟ ꯃꯌꯥꯝ ꯑꯃ ꯁꯤꯔꯛꯄ ꯃꯇꯝꯗ ꯃꯍꯥꯛꯅ ꯂꯃꯟ ꯈꯨꯝꯈꯤꯗꯦ꯫ ꯃꯇꯧ ꯑꯁꯨꯝꯅ ꯑꯩꯍꯥꯛꯅꯁꯨ ꯍꯥꯏꯅꯤꯡꯏ, ꯅꯍꯥꯛꯀꯤ ꯄꯨꯟꯁꯤꯗꯁꯨ ꯃꯤꯁꯤꯡꯅ ꯅꯍꯥꯛꯀꯤ ꯄꯨꯟꯁꯤꯗ ꯑꯔꯥꯟꯕ ꯃꯔꯥꯟ ꯃꯌꯥꯝ ꯑꯃ ꯁꯤꯔꯛꯄ ꯃꯇꯝꯗ ꯅꯍꯥꯛ ꯂꯃꯟ ꯈꯨꯝꯒꯗꯧꯔꯤꯕ꯭ꯔꯥ ꯑꯃꯁꯨꯡ ꯏꯁꯣꯔꯒꯤ ꯑꯁꯥꯎꯕꯒꯤ ꯃꯐꯝ ꯑꯗꯨ ꯅꯍꯥꯛꯅ ꯄꯤꯒꯗꯧꯔꯤꯕ꯭ꯔꯥ? ꯀꯔꯤꯒꯨꯝꯕ ꯅꯍꯥꯛꯁꯨ ꯖꯣꯁꯦꯞꯀꯨꯝꯅ ꯕꯣꯔ ꯐꯪꯕ ꯃꯤꯁꯛ ꯑꯃ ꯑꯣꯏꯕ ꯅꯍꯥꯛꯅꯁꯨ ꯄꯥꯝꯕꯤꯕ ꯇꯥꯔꯒꯗꯤ, ꯕꯥꯏꯕꯜꯅ ꯍꯥꯏꯔꯤ, "ꯂꯃꯟ ꯈꯨꯝꯕ ꯑꯗꯨ ꯅꯍꯥꯛꯀꯤ ꯅꯊꯧ ꯅꯠꯇꯦ, ꯑꯩꯒꯤꯅꯤ, ꯑꯩꯒꯤ ꯑꯁꯥꯎꯕꯒꯤ ꯃꯐꯝ ꯑꯗꯨ ꯄꯤꯌꯨ" ꯍꯥꯏꯅ ꯕꯥꯏꯕꯜꯅ ꯍꯥꯏꯔꯤ꯫ ꯃꯔꯝ ꯑꯗꯨꯅ ꯑꯩ ꯈ꯭ꯋꯥꯏꯗꯒꯤ ꯆꯥꯎꯕ ꯋꯥꯌꯦꯜ ꯌꯥꯊꯪ, ꯅꯍꯥꯛꯅ ꯅꯍꯥꯛꯀꯤ ꯄ꯭ꯔꯚꯨꯕꯨ ꯅꯍꯥꯛꯀꯤ ꯊꯃꯣꯏ ꯄꯨꯝꯕꯅ, ꯋꯥꯈꯜ ꯄꯨꯝꯕꯅ, ꯅꯉꯣꯟꯗ ꯂꯩꯔꯤꯕ ꯈꯨꯗꯤꯡꯃꯛꯁꯤꯡ ꯑꯗꯨꯅ ꯅꯨꯡꯁꯤꯌꯨ ꯍꯥꯏꯔꯛꯄ ꯃꯇꯝꯗ, ꯀꯩ ꯃꯔꯝꯒꯤ ꯃꯁꯤ ꯍꯥꯏꯔꯤꯕꯅꯣ? ꯅꯍꯥꯛꯅ ꯏꯁꯣꯔꯕꯨ ꯅꯨꯡꯁꯤꯔꯛꯄ ꯃꯇꯝꯗ, ꯃꯁꯤꯒꯤ ꯈ꯭ꯋꯥꯏꯗꯒꯤ ꯆꯥꯎꯔꯕ ꯋꯥꯌꯦꯜ ꯌꯥꯊꯪ ꯑꯁꯦ ꯅꯍꯥꯛꯅ ꯉꯥꯛꯂꯛꯄ ꯃꯇꯝꯗ, ꯃꯤ ꯍꯥꯠꯅꯤꯡꯕ ꯅꯍꯥꯛꯅ ꯐꯥꯎꯔꯛꯑꯔꯣꯏ꯫ ꯆꯤꯟ ꯊꯤꯕ ꯑꯗꯨ ꯅꯍꯥꯛꯀꯤ ꯆꯤꯟꯗꯒꯤ ꯊꯣꯛꯂꯛꯄ ꯉꯝꯃꯛꯑꯔꯣꯏ꯫ ꯃꯑꯣꯡ ꯃꯔꯤꯟ ꯇꯥꯗꯕ ꯐꯠꯇꯕ ꯊꯕꯛꯁꯤꯡ ꯑꯁꯦ ꯅꯍꯥꯛꯅ ꯇꯧꯒꯦ ꯈꯜꯂꯒꯁꯨ ꯅꯍꯥꯛ ꯉꯝꯃꯔꯣꯏ꯫ ꯀꯩ ꯃꯔꯝꯒꯤ? ꯅꯨꯡꯁꯤꯕꯗꯨꯅ ꯅꯍꯥꯛꯄꯨ ꯐꯥꯖꯤꯟꯒꯅꯦꯕ꯫ The love of God constrain us. ꯏꯁꯣꯔꯒꯤ ꯅꯨꯡꯁꯤꯕꯗꯨꯅ ꯑꯩꯈꯣꯏꯕꯨ ꯐꯥꯖꯤꯟꯕꯤꯕ ꯃꯔꯝꯅ ꯍꯥꯏꯔꯤꯕ ꯐꯠꯇꯕ ꯊꯕꯛꯁꯤꯡ ꯑꯁꯦ ꯑꯩꯈꯣꯏ ꯑꯃꯠꯇ ꯇꯧꯔꯔꯣꯏ꯫ ꯃꯔꯝꯗꯤ ꯖꯤꯁꯨ ꯈ꯭ꯔꯤꯁꯇꯅ ꯑꯅꯧꯕ ꯋꯥꯔꯦꯞꯅꯕ ꯃꯇꯝꯗ ꯍꯥꯏꯔꯤꯕ ꯋꯥꯌꯦꯜ ꯌꯥꯊꯪ ꯈꯨꯗꯤꯡꯃꯛꯁꯤꯡ ꯑꯁꯤꯕꯨ 613 laws, 613 ꯂꯩꯔꯤꯕ ꯋꯥꯌꯦꯜ ꯌꯥꯊꯪ ꯈꯨꯗꯤꯡꯃꯛꯁꯤꯡ ꯑꯁꯨ ꯂꯣꯏꯅꯃꯛ ꯁꯨꯞꯆꯜꯂꯒ ꯋꯥꯌꯦꯜ ꯌꯥꯊꯪ ꯑꯃꯈꯛꯇ ꯏꯁꯣꯔꯅ ꯁꯨꯞꯆꯟꯈ꯭ꯔꯦ꯫ ꯃꯗꯨꯗꯤ ꯅꯍꯥꯛꯅ ꯄ꯭ꯔꯚꯨ ꯅꯪꯒꯤ ꯏꯁꯣꯔꯕꯨ ꯅꯪꯒꯤ ꯊꯃꯣꯏ ꯄꯨꯝꯕꯅ, ꯅꯪꯒꯤ ꯋꯥꯈꯜ ꯄꯨꯝꯕꯅ, ꯅꯪꯒꯤ ꯄꯥꯡꯒꯜ ꯄꯨꯝꯕꯅ ꯅꯨꯡꯁꯤꯒꯗꯕꯅꯤ ꯍꯥꯏꯕꯁꯤꯗ ꯂꯣꯏꯅꯃꯛ ꯁꯨꯞꯆꯟꯈ꯭ꯔꯦ꯫ Praise the Lord. ꯃꯁꯤ ꯇꯧꯕ ꯃꯇꯝꯗꯅꯦ ꯅꯍꯥꯛꯅ ꯕꯣꯔ ꯐꯪꯒꯗꯧꯔꯤꯕꯁꯦ꯫ Man does not know its value. Job chapter 20ꯗ ꯃꯁꯤꯗ ꯍꯥꯏꯔꯤꯕ ꯃꯃꯜ ꯑꯁꯦ ꯏꯁꯣꯔꯒꯤ ꯌꯥꯎꯕꯤꯕ ꯑꯗꯨꯒꯤ ꯃꯃꯜ ꯑꯗꯨꯒꯤ ꯃꯇꯥꯡꯗ ꯍꯥꯏꯔꯤꯕꯅꯦ꯫ ꯃꯍꯥꯛꯀꯤ ꯌꯥꯎꯕꯤꯕ ꯑꯁꯤ ꯈꯛꯇꯪꯗ ꯑꯩꯈꯣꯏꯅ ꯂꯩꯖꯕ ꯃꯇꯝꯗ ꯀꯌꯥꯒꯤ ꯃꯇꯤꯛ ꯑꯉꯛ ꯑꯉꯛꯄꯁꯤꯡꯁꯦ ꯑꯩꯈꯣꯏꯒꯤ ꯄꯨꯟꯁꯤꯗ ꯊꯣꯛꯄ ꯌꯥꯕꯒꯦ ꯍꯥꯏꯕꯁꯦ ꯃꯤꯑꯣꯏꯕ ꯑꯩꯈꯣꯏꯅ ꯃꯁꯤꯒꯤ ꯃꯃꯜꯁꯦ ꯈꯪꯗꯦ ꯍꯥꯏ꯫ ꯏꯁꯣꯔꯕꯨ ꯅꯨꯡꯁꯤꯕ ꯃꯤꯁꯤꯡ ꯑꯗꯨꯅꯗꯤ ꯏꯁꯣꯔꯒꯤ ꯌꯥꯎꯕꯤꯕ ꯑꯗꯨꯗ ꯆꯪꯒꯅꯤ꯫ ꯏꯁꯣꯔꯕꯨ ꯅꯨꯡꯁꯤꯕ ꯃꯤꯁꯤꯡ ꯑꯗꯨꯅ ꯏꯁꯣꯔꯒꯤ ꯃꯥꯏꯊꯣꯡ ꯑꯗꯨꯕꯨ ꯊꯤꯔꯛꯀꯅꯤ꯫ ꯏꯁꯣꯔꯕꯨ ꯅꯨꯡꯁꯤꯕ ꯃꯤꯁꯤꯡ ꯑꯗꯨꯅ ꯃꯈꯣꯏꯒꯤ ꯍꯔꯥꯎꯖꯐꯝꯁꯦ ꯏꯁꯣꯔꯒꯤ ꯌꯥꯎꯕꯤꯕ, ꯃꯍꯥꯛꯀꯤ ꯋꯥꯍꯩꯗ ꯙ꯭ꯌꯥꯟ ꯇꯧꯖꯕꯁꯦ ꯏꯁꯣꯔꯕꯨ ꯅꯨꯡꯁꯤꯕ ꯃꯤꯁꯤꯡ ꯑꯗꯨꯒꯤ ꯅꯨꯡꯉꯥꯏꯖꯐꯝꯅꯦ ꯑꯃꯁꯨꯡ ꯍꯔꯥꯎꯖꯐꯝꯅꯦ꯫ Job chapter 28 verse 7 ꯑꯃꯁꯨꯡ 8, ꯎꯆꯦꯛ ꯋꯥꯌꯥꯅ ꯈꯪꯗꯕ ꯂꯝꯕꯤ ꯑꯃꯈꯛ ꯂꯩ꯫ ꯃꯁꯤ ꯈꯨꯅꯨ ꯈꯔꯪꯒꯤ ꯃꯃꯤꯠꯅꯁꯨ ꯎꯗ꯭ꯔꯤꯕ ꯃꯐꯝ ꯑꯃꯈꯛꯅꯤ꯫ ꯃꯁꯤꯗ ꯆꯥꯎꯊꯣꯛꯄ ꯅꯣꯡꯁꯥꯁꯤꯡꯅ ꯈꯣꯡꯗꯥꯗ꯭ꯔꯤ, ꯇꯝꯊꯤꯔꯕ ꯅꯣꯡꯁꯥꯅꯁꯨ ꯃꯁꯤꯗ ꯆꯪꯕ ꯉꯝꯗ꯭ꯔꯤ꯫ ꯃꯍꯥꯛꯅ ꯑꯀꯟꯕ ꯅꯨꯡꯒꯤ ꯃꯊꯛꯇ ꯃꯍꯥꯛꯀꯤ ꯈꯨꯠ ꯇꯤꯡꯊꯣꯛꯏ꯫ ꯃꯍꯥꯛꯅ ꯆꯤꯡꯁꯤꯡꯕꯨ, ꯍꯥꯏꯕꯗꯤ ꯑꯩꯈꯣꯏꯒꯤ ꯁꯃꯁ꯭ꯌꯥꯁꯤꯡꯕꯨ ꯃꯔꯨ ꯐꯨꯛꯇꯨꯅ ꯃꯊꯛ ꯃꯈꯥ ꯑꯣꯟꯊꯣꯛꯏ꯫ ꯃꯍꯥꯛꯅ ꯅꯨꯡꯖꯥꯎꯁꯤꯡ ꯀꯛꯊꯠꯇꯨꯅ ꯇꯨꯔꯦꯜꯁꯤꯡ ꯆꯦꯜꯍꯜꯂꯤ꯫ ꯍꯥꯏꯕꯗꯤ ꯑꯣꯏꯊꯣꯛꯇꯕꯁꯤꯡ ꯑꯁꯦ ꯏꯁꯣꯔꯅ ꯑꯩꯈꯣꯏꯒꯤ ꯄꯨꯟꯁꯤꯗ ꯇꯧꯕꯤ ꯍꯥꯏꯕꯅꯦ꯫ ꯃꯍꯥꯛꯀꯤ ꯃꯃꯤꯡꯗ ꯃꯃꯜ ꯌꯥꯝꯕ ꯄꯣꯠ ꯈꯨꯗꯤꯡꯃꯛ ꯑꯩꯈꯣꯏꯗ ꯐꯣꯡꯗꯣꯛꯄꯤꯕꯁꯤꯡ ꯑꯗꯣ, ꯔꯦꯚꯦꯂꯦꯁꯟꯁꯤꯡ ꯑꯗꯣ ꯑꯩꯈꯣꯏꯅ ꯐꯪꯖꯩ ꯍꯥꯏ꯫ ꯃꯁꯤꯒꯤ ꯖꯣꯕ ꯆꯦꯞꯇꯔ 28ꯇ ꯍꯥꯏꯔꯤꯕꯁꯦ, ꯏꯁꯣꯔꯕꯨ ꯅꯨꯡꯁꯤꯕ ꯃꯤꯁꯤꯡ ꯑꯗꯨꯅ ꯃꯍꯥꯛꯀꯤ ꯃꯥꯏꯊꯣꯡ ꯑꯁꯤꯕꯨ ꯊꯤꯔꯛꯏ꯫ ꯏꯁꯣꯔꯕꯨ ꯅꯨꯡꯁꯤꯕ ꯃꯤꯗꯨꯅ ꯃꯍꯥꯛꯀꯤ ꯌꯥꯎꯕꯤꯕ ꯑꯗꯨꯕꯨ ꯊꯤꯔꯛꯏ꯫ ꯃꯍꯥꯛꯀꯤ ꯃꯁꯥꯏꯒꯣꯟ ꯑꯗꯨꯗ ꯑꯩꯈꯣꯏꯅ ꯊꯨꯞꯆꯗꯨꯅ, ꯂꯣꯠꯆꯗꯨꯅ ꯂꯩꯕ ꯃꯇꯝꯗ, ꯎꯆꯦꯛ ꯌꯥꯋꯥꯅ ꯎꯗ꯭ꯔꯤꯕ ꯃꯐꯝ ꯑꯗꯨꯗ, ꯍꯥꯏꯕꯗꯤ ꯂꯥꯏ ꯐꯠꯇꯕ ꯗꯤꯌꯥꯕꯣꯜ ꯑꯗꯨꯅ ꯅꯪꯒꯤ ꯅꯅꯥꯛꯇ ꯂꯥꯛꯇꯨꯅ ꯅꯍꯥꯛꯀꯤ ꯄꯨꯟꯁꯤꯕꯨ ꯃꯥꯡ ꯇꯥꯛꯍꯟꯕ ꯉꯝꯗ꯭ꯔꯕ ꯃꯐꯝ ꯑꯗꯨꯗ ꯅꯍꯥꯛꯅ ꯂꯣꯠꯇꯨꯅ ꯂꯩꯔꯤꯕꯅꯤ꯫ ꯁꯥꯊꯤꯔꯕ, ꯇꯝꯊꯤꯔꯕ ꯅꯣꯡꯁꯥ ꯑꯗꯨꯅꯁꯨ ꯃꯗꯨꯒꯤ ꯃꯐꯝ ꯑꯗꯨꯗ ꯈꯣꯡꯗꯥꯗ꯭ꯔꯤ ꯍꯥꯏ꯫ Praise the Lord. ꯃꯁꯤ ꯀꯔꯤꯅꯣ? ꯏꯁꯣꯔꯒꯤ ꯌꯥꯎꯕꯤꯕ ꯑꯗꯨꯗ ꯅꯍꯥꯛꯅ ꯂꯩꯖꯕ ꯃꯇꯝꯗ, ꯂꯥꯏ ꯐꯠꯇꯕ ꯑꯗꯨꯅ ꯅꯪꯕꯨ ꯁꯣꯛꯄꯒꯤ ꯑꯌꯥꯕꯁꯦ ꯏꯁꯣꯔꯅ ꯄꯤꯗꯦ, ꯏꯆꯤꯜ ꯏꯅꯥꯎꯁꯤꯡ꯫ ꯀꯔꯤꯒꯨꯝꯕ ꯅꯍꯥꯛ ꯏꯁꯣꯔꯕꯨ ꯅꯨꯡꯁꯤꯕ ꯃꯤ ꯑꯃ ꯑꯣꯏꯕ ꯇꯥꯔꯒꯗꯤ, ꯂꯥꯏ ꯐꯠꯇꯕꯅ ꯅꯪꯕꯨ ꯁꯣꯛꯄ ꯍꯥꯏꯕꯁꯦ ꯏꯁꯣꯔꯅ ꯑꯌꯥꯕ ꯁꯨꯡꯄꯤ ꯄꯤꯗꯦ ꯍꯥꯏꯕꯁꯦ, ꯏꯆꯤꯜ ꯏꯅꯥꯎꯁꯤꯡ, ꯅꯍꯥꯛ ꯈꯪꯕꯤꯌꯣꯕ꯫ ꯃꯔꯝ ꯑꯗꯨꯅꯅꯦ, ꯅꯍꯥꯛꯀꯤ ꯈ꯭ꯋꯥꯏꯗꯒꯤ ꯆꯥꯎꯔꯕ ꯋꯥꯌꯦꯜ ꯌꯥꯊꯪ, ꯅꯍꯥꯛꯅ ꯅꯍꯥꯛꯀꯤ ꯄ꯭ꯔꯚꯨꯕꯨ ꯅꯍꯥꯛꯀꯤ ꯊꯃꯣꯏ ꯄꯨꯝꯕꯅ, ꯅꯍꯥꯛꯀꯤ ꯋꯥꯈꯜ ꯄꯨꯝꯕꯅ, ꯅꯍꯥꯛꯀꯤ ꯄꯥꯡꯒꯜ ꯄꯨꯝꯕꯅ ꯅꯨꯡꯁꯤꯌꯨ ꯍꯥꯏꯔꯛꯏꯁꯦ ꯀꯩ ꯃꯔꯝꯒꯤꯗꯃꯛꯇꯅꯣ, ꯏꯆꯤꯜ ꯏꯅꯥꯎꯁꯤꯡ? ꯅꯍꯥꯛꯅ ꯏꯁꯣꯔꯕꯨ ꯅꯨꯡꯁꯤꯔꯛꯄ ꯃꯇꯝꯗ, ꯃꯍꯥꯛꯀꯤ ꯃꯥꯏꯊꯣꯡ ꯑꯗꯨꯕꯨ ꯅꯍꯥꯛꯅ ꯊꯤꯖꯔꯛꯄ ꯃꯇꯝꯗ, ꯁꯥꯊꯤꯔꯕ ꯅꯣꯡꯁꯥ ꯑꯗꯨꯅꯁꯨ ꯅꯪꯕꯨ ꯂꯥꯛꯁꯟꯕ, ꯆꯥꯊꯣꯛꯄ ꯑꯃꯨꯛ ꯍꯟꯅ ꯉꯝꯃꯔꯣꯏ꯫ ꯈꯨꯅꯨ ꯈꯔꯪꯒꯤ ꯃꯃꯤꯠ ꯑꯗꯨꯅꯁꯨ ꯅꯪꯒꯤ ꯄꯨꯟꯁꯤꯗ ꯐꯠꯇꯕ ꯁꯔꯧꯁꯤꯡ ꯑꯗꯨ ꯁꯤꯟꯅꯅꯕꯒꯤꯗꯃꯛꯇ ꯐꯅ ꯍꯣꯠꯅꯔꯛꯄ ꯇꯥꯔꯒꯁꯨ, ꯏꯆꯤꯜ ꯏꯅꯥꯎꯁꯤꯡ, ꯅꯍꯥꯛ ꯏꯁꯣꯔꯒꯤ ꯌꯥꯎꯕꯤꯕ ꯑꯗꯨꯗ ꯂꯩꯕ ꯃꯔꯝꯅ ꯅꯍꯥꯛꯀꯤ ꯃꯥꯌꯣꯛꯇ ꯂꯩꯕ ꯈꯨꯠꯂꯥꯏ ꯑꯃꯠꯇ ꯃꯥꯏ ꯄꯥꯛꯑꯣꯏ꯫ Praise the Lord. Psalm number 91ꯁꯦ ꯏꯁꯣꯔꯒꯤ ꯉꯥꯛꯄꯤ ꯁꯦꯟꯕꯤꯕ ꯑꯁꯤꯒꯤ ꯃꯇꯥꯡꯗ ꯑꯩꯈꯣꯏꯗ ꯏꯁꯣꯔꯅ ꯋꯥꯁꯛꯄꯤ꯫ ꯑꯩꯈꯣꯏ ꯈꯨꯗꯤꯡꯃꯛ ꯍꯔꯥꯎꯋꯦ ꯃꯁꯤꯒꯤ ꯏꯁꯣꯔꯒꯤ ꯋꯥꯍꯩ ꯑꯁꯦ ꯑꯩꯈꯣꯏꯅ ꯄꯥꯕ ꯃꯇꯝꯗ꯫ ꯑꯗꯨꯕꯨ Psalm number 91 ꯑꯁꯦ ꯏꯁꯣꯔꯅ ꯄ꯭ꯔꯣꯃꯤꯁ ꯇꯧꯔꯤꯁꯦ ꯀꯔꯝꯕ ꯃꯤꯁꯛꯇ ꯏꯁꯣꯔꯅ ꯃꯁꯤ ꯄ꯭ꯔꯣꯃꯤꯁ ꯇꯧꯔꯤꯕꯅꯣ? ꯑꯩꯈꯣꯏꯅ ꯎꯈ꯭ꯔꯦ Psalm number 91ꯗ ꯃꯁꯦ ꯏꯁꯣꯔꯕꯨ ꯅꯨꯡꯁꯤꯕ ꯃꯤꯁꯤꯡ ꯑꯗꯨꯒꯤ ꯃꯊꯛꯇ ꯏꯁꯣꯔꯅ ꯋꯥꯁꯛꯂꯤꯕꯅꯤ꯫ ꯁꯥꯝ ꯅꯝꯕꯔ 91ꯗ ꯃꯁꯤꯗ ꯋꯥꯁꯛꯂꯤꯕꯁꯦ, ꯑꯩꯕꯨ ꯅꯨꯡꯁꯤꯕ ꯃꯤꯁꯤꯡ ꯑꯗꯨꯕꯨ ꯈ꯭ꯋꯥꯏꯗꯒꯤ ꯑꯋꯥꯡꯕ ꯃꯐꯝꯗ ꯊꯥꯡꯒꯠꯀꯅꯤ ꯍꯥꯏꯔꯛꯏꯕꯁꯦ, ꯏꯁꯣꯔꯅ ꯄ꯭ꯔꯣꯃꯤꯁ ꯇꯧꯔꯤꯁꯦ ꯀꯔꯝꯕ ꯃꯤꯁꯛꯁꯤꯡꯗꯅꯣ? ꯀꯔꯤꯒꯨꯝꯕ ꯅꯍꯥꯛꯅ ꯏꯁꯣꯔꯕꯨ ꯅꯨꯡꯁꯤꯔꯕ, ꯀꯔꯤꯒꯨꯝꯕ ꯅꯍꯥꯛꯅ ꯋꯥꯡꯊꯣꯏꯔꯕ ꯏꯁꯣꯔ ꯑꯗꯨꯒꯤ ꯃꯍꯥꯛꯀꯤ ꯃꯁꯥꯏꯒꯣꯟ ꯑꯗꯨꯗ ꯅꯍꯥꯛꯅ ꯊꯨꯞꯆꯔꯕ, ꯀꯔꯤꯒꯨꯝꯕ ꯏꯁꯣꯔ ꯑꯁꯦ ꯅꯍꯥꯛꯀꯤ ꯆꯨꯡꯒꯣꯏ ꯑꯣꯏꯔꯕ, ꯀꯔꯤꯒꯨꯝꯕ ꯏꯁꯣꯔ ꯑꯁꯦ ꯅꯍꯥꯛꯀꯤ ꯊꯨꯞꯆꯐꯝ ꯑꯣꯏꯔꯕ, ꯑꯗꯨ ꯑꯣꯏꯕ ꯇꯥꯔꯒꯗꯤ ꯅꯨꯡꯊꯤꯜꯒꯤ ꯃꯇꯝꯗ ꯂꯨꯝꯗꯨꯅ ꯂꯩꯔꯤꯕ ꯃꯥꯡ ꯇꯥꯛꯄ ꯑꯗꯨꯅꯁꯨ, ꯂꯨꯝꯗꯨꯅ ꯂꯩꯔꯤꯕ ꯇꯝꯊꯤꯔꯕ ꯂꯥꯏꯅꯥ ꯂꯥꯏꯆꯠ ꯑꯗꯨꯅꯁꯨ ꯅꯪꯕꯨ ꯁꯣꯛꯍꯟꯕ ꯉꯝꯂꯣꯏ ꯍꯥꯏꯕꯅꯤ꯫ ꯅꯨꯡꯊꯤꯜꯒꯤ ꯃꯇꯝꯗ ꯄꯥꯏꯗꯨꯅ ꯂꯩꯔꯤꯕ ꯇꯦꯟꯖꯩ ꯑꯗꯨꯅꯁꯨ ꯅꯪꯕꯨ ꯁꯣꯛꯍꯟꯅꯅꯕꯒꯤꯗꯃꯛꯇ ꯂꯨꯝꯗꯨꯅ ꯂꯩꯕ ꯃꯇꯝꯗ, ꯀꯔꯤꯒꯨꯝꯕ ꯅꯍꯥꯛ ꯏꯁꯣꯔꯕꯨ ꯅꯨꯡꯁꯤꯕ ꯃꯤꯁꯛ ꯑꯃ ꯑꯣꯏꯕ ꯇꯥꯔꯒꯗꯤ, ꯍꯥꯏꯔꯤꯕ ꯅꯪꯕꯨ ꯃꯥꯡ ꯇꯥꯛꯍꯟꯅꯅꯕꯒꯤꯗꯃꯛꯇ ꯂꯨꯝꯗꯨꯅ ꯂꯩꯔꯤꯕ ꯇꯦꯟꯖꯩꯁꯤꯡ ꯑꯗꯨꯅ ꯅꯉꯣꯟꯗ ꯌꯧꯔꯛꯄ ꯉꯝꯃꯣꯏ ꯍꯥꯏꯕꯅꯤ꯫ Praise the Lord. ꯀꯔꯝꯕ ꯃꯤꯁꯛꯁꯤꯡ ꯑꯗꯨꯗ ꯏꯁꯣꯔꯅ ꯃꯁꯤ ꯋꯥꯁꯛꯏꯕꯅꯣ? ꯀꯔꯤꯒꯨꯝꯕ ꯅꯍꯥꯛꯅ ꯏꯁꯣꯔꯕꯨ ꯅꯨꯡꯁꯤꯔꯕ, ꯃꯍꯥꯛꯅ ꯅꯪꯕꯨ ꯈ꯭ꯋꯥꯏꯗꯒꯤ ꯑꯋꯥꯡꯕ ꯃꯐꯝꯗ ꯊꯥꯡꯒꯠꯄꯤꯒꯅꯤ, ꯏꯆꯤꯟ ꯏꯅꯥꯎꯁꯤꯡ꯫ ꯀꯔꯤꯒꯨꯝꯕ ꯅꯍꯥꯛꯅ ꯏꯁꯣꯔꯕꯨ ꯅꯨꯡꯁꯤꯔꯕ, ꯃꯍꯥꯛꯀꯤ ꯅꯨꯡꯁꯤꯕꯁꯦ ꯑꯁꯨꯛꯀꯤ ꯃꯇꯤꯛ ꯆꯥꯎꯋꯦ꯫ ꯀꯩ ꯃꯔꯝꯒꯤꯗꯃꯛꯇ ꯖꯤꯁꯨ ꯈ꯭ꯔꯤꯁꯇꯒꯤ ꯀꯥꯏꯕꯤꯈ꯭ꯔꯕ ꯍꯛꯆꯥꯡꯁꯦ ꯑꯁꯨꯛꯀꯤ ꯃꯇꯤꯛ ꯄꯥꯡꯒꯜ ꯂꯩꯔꯤꯅꯣ? ꯃꯍꯥꯛꯅ ꯅꯪꯕꯨ ꯅꯨꯡꯁꯤꯕꯁꯦ, ꯑꯩꯕꯨ ꯅꯨꯡꯁꯤꯕꯁꯦ ꯑꯁꯨꯛꯀꯤ ꯃꯇꯤꯛ ꯆꯥꯎꯕ ꯃꯔꯝꯅꯅꯦ꯫ ꯃꯥꯔꯛ ꯆꯦꯞꯇꯔ 12ꯀꯤ 30 ꯑꯃꯁꯨꯡ 31ꯗ ꯋꯥꯌꯦꯜ ꯌꯥꯊꯪ ꯑꯅꯤꯈꯛ ꯄꯜꯂꯦ꯫ ꯑꯍꯥꯟꯕ ꯋꯥꯌꯦꯜ ꯌꯥꯊꯪ 30ꯁꯤꯗ ꯄꯜꯂꯤꯕꯁꯤꯅ ꯀꯩꯅꯣ? ꯅꯍꯥꯛꯅ ꯅꯍꯥꯛꯀꯤ ꯄ꯭ꯔꯚꯨꯕꯨ ꯅꯍꯥꯛꯀꯤ ꯊꯃꯣꯏ ꯄꯨꯝꯕ, ꯋꯥꯈꯜ ꯄꯨꯝꯕ, ꯅꯍꯥꯛꯀꯤ ꯄꯥꯡꯒꯜ ꯄꯨꯝꯕꯅ ꯅꯨꯡꯁꯤꯒꯗꯕꯅꯦ꯫ 31ꯗ ꯄꯜꯂꯤꯁꯤꯅ, ꯅꯍꯥꯛꯅ ꯅꯍꯥꯛꯀꯤ ꯀꯩꯔꯣꯏ ꯂꯩꯀꯥꯏꯕꯨ ꯅꯍꯥꯛ ꯅꯁꯥꯃꯛꯀꯨꯝꯅ ꯅꯨꯡꯁꯤꯒꯗꯕꯅꯤ ꯍꯥꯏ꯫ Loving God and loving others is equally important. ꯖꯤꯁꯨ ꯈ꯭ꯔꯤꯁꯇꯒꯤ ꯃꯇꯨꯡ ꯏꯟꯅ ꯍꯥꯏꯔꯤꯕ ꯋꯥꯌꯦꯜ ꯌꯥꯊꯪ ꯑꯅꯤꯁꯦ ꯃꯇꯝ ꯆꯨꯞꯄꯗ ꯁꯦꯒꯥꯏꯅꯕ ꯌꯥꯗ꯭ꯔꯕ, ꯃꯇꯝ ꯆꯨꯞꯄꯗ ꯆꯠꯃꯤꯟꯅꯕ ꯋꯥꯌꯦꯜ ꯌꯥꯊꯪ ꯑꯃꯈꯛꯅꯤ ꯍꯥꯏꯕꯅꯦ꯫ ꯖꯤꯁꯨ ꯈ꯭ꯔꯤꯁꯇꯅ ꯅꯉꯣꯟꯗ ꯍꯪꯉꯦꯅ ꯈꯜꯂꯁꯦ, "ꯅꯍꯥꯛꯅ ꯑꯩꯕꯨ ꯅꯨꯡꯁꯤꯕ꯭ꯔꯣ?" ꯍꯥꯏꯅ꯫ ꯃꯗꯨꯒꯤ ꯑꯁꯦꯡꯕ ꯆꯥꯡꯌꯦꯡꯁꯤ ꯀꯔꯤꯅꯣ? ꯅꯍꯥꯛꯅ ꯏꯁꯣꯔꯕꯨ ꯇꯁꯦꯡꯅꯃꯛꯀꯤ, ꯊꯥꯡꯉꯩ ꯁꯦꯡꯅꯃꯛꯀꯤ ꯅꯍꯥꯛꯅ ꯏꯁꯣꯔꯕꯨ ꯅꯨꯡꯁꯤ ꯑꯃꯁꯨꯡ ꯅꯨꯡꯁꯤꯗꯦ ꯍꯥꯏꯕꯁꯦ, ꯃꯗꯨꯒꯤ ꯑꯁꯦꯡꯕ ꯆꯥꯡꯌꯦꯡꯁꯦ ꯚꯔꯁ 31 ꯑꯁꯤꯅꯦ꯫ ꯀꯔꯤꯒꯨꯝꯕ ꯅꯍꯥꯛꯅ ꯏꯁꯣꯔꯕꯨ ꯊꯥꯡꯉꯩ ꯁꯦꯡꯅꯃꯛ ꯅꯍꯥꯛ ꯅꯨꯡꯁꯤꯕ ꯇꯥꯔꯒꯗꯤ, ꯅꯍꯥꯛꯀꯤ ꯑꯀꯣꯏꯕꯗ ꯂꯩꯔꯤꯕ ꯅꯍꯥꯛꯀꯤ ꯅꯆꯤꯜ ꯅꯅꯥꯎ, ꯅꯍꯥꯛꯀꯤ ꯃꯤꯠꯅ ꯎꯔꯤꯕ ꯅꯍꯥꯛꯀꯤ ꯅꯆꯤꯜ ꯅꯅꯥꯎ, ꯅꯍꯥꯛꯀꯤ ꯀꯩꯔꯣꯏ ꯂꯩꯀꯥꯏꯁꯤꯡ ꯑꯁꯤꯕꯨ ꯅꯍꯥꯛ ꯅꯁꯥꯃꯛꯀꯨꯝꯅ ꯅꯍꯥꯛꯅ ꯅꯨꯡꯁꯤꯔꯛꯄ ꯉꯝꯕ ꯃꯤꯁꯛ ꯑꯗꯣ ꯊꯥꯡꯉꯩ ꯁꯦꯡꯅꯃꯛ ꯍꯥꯏꯔꯤꯕ ꯃꯤꯁꯛ ꯑꯗꯨꯅ ꯏꯁꯣꯔꯕꯨ ꯅꯨꯡꯁꯤꯕꯅꯤ꯫ ꯖꯣꯁꯦꯐꯅ ꯇꯁꯦꯡꯅꯃꯛꯀꯤ ꯃꯍꯥꯛꯅ ꯏꯁꯣꯔꯕꯨ ꯅꯨꯡꯁꯤꯈꯤ, ꯃꯔꯝꯗꯤ ꯃꯍꯥꯛꯀꯤ ꯃꯊꯛꯇ ꯑꯔꯥꯟꯕ ꯕꯗꯅꯥꯝ ꯃꯌꯥꯝ ꯑꯃ ꯁꯤꯔꯕ ꯐꯥꯎꯕ ꯃꯍꯥꯛꯅ ꯃꯍꯥꯛꯀꯤ ꯑꯀꯣꯏꯕꯗ ꯂꯩꯕ ꯃꯤꯁꯤꯡ ꯑꯗꯨꯕꯨ ꯃꯍꯥꯛꯅ ꯑꯗꯨꯝ ꯅꯨꯡꯁꯤꯈꯤ꯫ ꯗꯦꯕꯤꯠꯅ ꯏꯁꯣꯔꯕꯨ ꯑꯁꯨꯛꯀꯤ ꯃꯇꯤꯛ ꯅꯨꯡꯁꯤꯈꯤꯕ꯫ ꯗꯦꯕꯤꯠꯄꯨ ꯍꯥꯠꯅꯅꯕꯒꯤꯗꯃꯛꯇ ꯌꯦꯛꯅꯕ ꯀꯌꯥꯅ ꯃꯍꯥꯛꯄꯨ ꯂꯥꯡꯒꯣꯏ ꯆꯟꯕ ꯇꯥꯔꯒꯁꯨ, ꯌꯦꯛꯅꯕ ꯀꯌꯥꯅ ꯃꯍꯥꯛꯄꯨ ꯍꯥꯠꯅꯅꯕꯒꯤꯗꯃꯛꯇ ꯅꯤꯡꯊꯧ ꯁꯣꯜꯅ ꯐꯥꯎꯕꯗ ꯍꯥꯠꯅꯅꯕꯒꯤ ꯇꯥꯟꯅꯔꯛꯄ ꯃꯇꯝꯗ, ꯃꯍꯥꯛꯅ ꯃꯇꯝ ꯆꯨꯞꯄꯗ ꯃꯍꯥꯛꯅ ꯅꯨꯡꯁꯤꯕꯒꯤ ꯃꯄꯥꯗ ꯑꯗꯨꯝ ꯆꯠꯈꯤ꯫ ꯃꯁꯤꯗ ꯇꯥꯛꯏꯁꯦ, ꯊꯥꯡꯉꯩ ꯁꯦꯡꯅꯃꯛ ꯅꯤꯡꯊꯧ ꯗꯥꯕꯤꯠꯅ ꯏꯁꯣꯔꯁꯦ ꯃꯌꯦꯛ ꯁꯦꯡꯅ ꯅꯨꯡꯁꯤ ꯍꯥꯏꯕꯅꯤ꯫ ꯀꯔꯤꯒꯨꯝꯕ ꯅꯍꯥꯛꯅꯁꯨ ꯏꯁꯣꯔꯕꯨ ꯅꯨꯡꯁꯤ ꯍꯥꯏꯕ ꯇꯥꯔꯒꯗꯤ, ꯚꯔꯁ 31 ꯑꯁꯦ, ꯃꯁꯤ ꯅꯍꯥꯛꯅ ꯏꯁꯣꯔꯕꯨ ꯅꯨꯡꯁꯤ ꯅꯨꯡꯁꯤꯗꯦ ꯍꯥꯏꯕꯒꯤ ꯑꯁꯦꯡꯕ ꯆꯥꯡꯌꯦꯡꯁꯦ, ꯇꯁꯦꯡꯅꯃꯛꯀꯤ ꯅꯍꯥꯛꯀꯤ ꯑꯀꯣꯏꯕꯗ ꯂꯩꯔꯤꯕ ꯅꯍꯥꯛꯀꯤ ꯅꯆꯤꯜ ꯅꯅꯥꯎꯁꯤꯡ ꯑꯁꯤꯗ ꯅꯍꯥꯛꯅ ꯃꯤꯅꯨꯡꯁꯤ ꯊꯧꯖꯥꯜ ꯎꯠꯄ ꯉꯝꯕ꯭ꯔꯥ ꯍꯥꯏꯕꯅꯤ꯫ ꯍꯥꯂꯦꯂꯨꯌꯥ꯫ John chapter 13 verse 35, "ꯍꯤꯔꯝ ꯑꯁꯤꯒꯤ ꯃꯄꯥꯜꯅ ꯃꯤꯄꯨꯝ ꯈꯨꯗꯤꯡꯃꯛꯅ ꯈꯪꯒꯅꯤ ꯃꯗꯨꯗꯤ ꯅꯍꯥꯛ ꯑꯩꯒꯤ ꯇꯨꯡꯏꯟꯕꯁꯤꯡꯅꯤ" ꯍꯥꯏꯕꯁꯦ꯫ ꯀꯔꯤꯒꯨꯝꯕ ꯅꯍꯥꯛꯅ ꯅꯨꯡꯁꯤꯕꯒꯤ ꯃꯄꯥꯜꯅ ꯆꯠꯄ ꯇꯥꯔꯕ, ꯀꯔꯤꯒꯨꯝꯕ ꯅꯍꯥꯛꯅ ꯅꯨꯡꯁꯤꯕ ꯑꯗꯨꯒꯤ ꯃꯄꯥꯜꯅ ꯅꯍꯥꯛꯀꯤ ꯀꯩꯔꯣꯏ ꯂꯩꯀꯥꯏ, ꯅꯍꯥꯛꯀꯤ ꯑꯀꯣꯏꯕꯗ ꯂꯩꯔꯤꯕ ꯃꯤꯄꯨꯝ ꯈꯨꯗꯤꯡꯃꯛꯁꯤꯡ ꯑꯗꯨꯗ ꯅꯍꯥꯛꯅ ꯅꯨꯡꯁꯤꯕꯒꯤ ꯃꯄꯥꯜꯅ ꯆꯠꯄ ꯃꯇꯝꯗ, ꯃꯤꯁꯤꯡꯅ ꯈꯪꯒꯅꯤ ꯃꯗꯨꯗꯤ "You are my disciple", ꯅꯍꯥꯛ ꯑꯁꯦ ꯑꯩꯒꯤ ꯇꯨꯡ ꯏꯟꯕ ꯃꯤꯅꯤ ꯍꯥꯏꯕꯁꯦ ꯅꯍꯥꯛꯅ ꯅꯨꯡꯁꯤꯕꯒꯤ ꯃꯄꯥꯜꯅ ꯆꯠꯂꯛꯄ ꯃꯇꯝꯗ ꯈꯛꯇꯃꯛ ꯅꯍꯥꯛꯅ ꯁꯥꯈꯤ ꯑꯣꯏꯕ ꯉꯝꯒꯅꯤ ꯍꯥꯏꯕꯅꯤ, ꯏꯆꯤꯜ ꯏꯅꯥꯎꯁꯤꯡ꯫ ꯅꯍꯥꯛꯅ ꯏꯁꯣꯔꯕꯨ ꯇꯁꯦꯡꯅꯃꯛꯀꯤ ꯅꯨꯡꯁꯤ ꯍꯥꯏꯕꯁꯤꯒꯤ ꯑꯁꯦꯡꯕ ꯆꯥꯡꯌꯦꯡ, ꯃꯗꯨꯒꯤ ꯄ꯭ꯔꯨꯐꯁꯦ ꯀꯩꯅꯣ, ꯏꯆꯤꯜ ꯏꯅꯥꯎꯁꯤꯡ? ꯅꯍꯥꯛꯅ ꯏꯁꯣꯔꯕꯨ ꯅꯨꯡꯁꯤꯕ ꯃꯇꯝꯗ ꯅꯍꯥꯛꯀꯤ ꯅꯆꯤꯜ ꯅꯅꯥꯎꯗꯨꯕꯨ ꯅꯍꯥꯛꯅ ꯉꯥꯛꯄꯤꯕ, ꯀꯣꯛꯄꯤꯕ ꯉꯝꯒꯅꯦꯕ꯫ ꯃꯔꯝꯗꯤ God kind of love forgives. ꯏꯁꯣꯔ ꯃꯈꯜꯒꯤ ꯅꯨꯡꯁꯤꯕꯗꯨꯅ ꯉꯥꯛꯄꯤꯌꯦꯕ꯫ ꯑꯩꯈꯣꯏ ꯅꯨꯡꯁꯤꯕꯒꯤ ꯃꯄꯥꯟꯅ ꯆꯠꯄ ꯃꯤꯁꯤꯡ ꯑꯗꯨ ꯑꯣꯏꯃꯤꯟꯅꯁꯦ꯫ ꯒ꯭ꯔꯤꯛꯀꯤ ꯋꯥꯍꯩꯗ ꯅꯨꯡꯁꯤꯕ ꯍꯥꯏꯕꯁꯦ ꯃꯈꯜ ꯃꯌꯥꯝ ꯑꯃ ꯂꯩ꯫ ꯃꯈꯜ ꯃꯌꯥꯝꯗꯨꯒꯤ ꯃꯔꯛꯇ ꯃꯈꯜ ꯃꯔꯤꯈꯛ ꯑꯩꯍꯥꯛꯅ ꯊꯥꯡꯒꯠꯆꯔꯛꯀꯦ꯫ ꯑꯍꯥꯟꯕ ꯃꯈꯜ ꯑꯗꯨꯗꯤ ꯐꯤꯂꯤꯌꯥ ꯍꯥꯏꯅ ꯀꯧꯋꯦ꯫ ꯑꯩꯈꯣꯏꯒꯤ ꯃꯔꯨꯞꯁꯤꯡ ꯑꯃꯁꯨꯡ ꯏꯆꯤꯜ ꯏꯅꯥꯎꯁꯤꯡ ꯑꯁꯤꯒꯤ ꯃꯔꯛꯇ ꯅꯨꯡꯁꯤꯅꯕ ꯑꯁꯤꯕꯨ ꯑꯩꯈꯣꯏꯅ ꯐꯤꯂꯤꯌꯥ ꯍꯥꯏꯅ ꯀꯧꯋꯦ꯫ ꯑꯅꯤꯁꯨꯕ ꯏꯔꯣꯁ ꯍꯥꯏꯅ ꯀꯧꯋꯦ꯫ ꯅꯨꯄꯥ ꯑꯃꯁꯨꯡ ꯅꯨꯄꯤ ꯑꯅꯤꯒꯤ ꯃꯔꯛꯇ ꯂꯩꯅꯔꯤꯕ ꯃꯁꯤꯒꯤ ꯅꯨꯡꯁꯤꯅꯕ ꯑꯁꯤꯕꯨ ꯏꯔꯣꯁ ꯍꯥꯏꯅ ꯀꯧꯋꯦ꯫ ꯑꯍꯨꯝꯁꯨꯕꯗ ꯁ꯭ꯇꯣꯔꯖꯤ, ꯃꯃꯥ ꯑꯃꯁꯨꯡ ꯃꯆꯥꯒꯤ ꯃꯔꯛꯇ ꯂꯩꯅꯔꯤꯕ ꯅꯨꯡꯁꯤꯕ ꯑꯁꯤꯕꯨ ꯁ꯭ꯇꯣꯔꯖꯤ ꯍꯥꯏꯅ ꯀꯧꯋꯦ꯫ ꯃꯔꯤꯁꯨꯕꯗ ꯑꯒꯥꯄꯦ, ꯍꯥꯏꯕꯗꯤ ꯏꯁꯣꯔ ꯃꯈꯜꯒꯤ ꯑꯣꯏꯕ ꯅꯨꯡꯁꯤꯕ꯫ ꯍꯥꯏꯔꯤꯕ ꯃꯔꯤꯁꯤꯒꯤ ꯃꯅꯨꯡꯗ ꯑꯩꯍꯥꯛꯅ ꯍꯥꯏꯖꯅꯤꯡꯉꯤꯁꯦ ꯏꯁꯣꯔ ꯃꯈꯜꯒꯤ ꯑꯣꯏꯕ ꯅꯨꯡꯁꯤꯕ ꯑꯁꯤꯒꯤ ꯃꯇꯥꯡꯗꯅꯤ꯫ ꯑꯩꯈꯣꯏ ꯏꯁꯣꯔ ꯃꯈꯜꯒꯤ ꯑꯣꯏꯕ ꯅꯨꯡꯁꯤꯕꯁꯦ ꯔꯣꯃꯤꯌꯥꯒꯤ 5ꯒꯤ 5ꯒꯤ ꯃꯇꯨꯡ ꯏꯟꯅ ꯊꯋꯥꯏ ꯑꯁꯦꯡꯕꯒꯤ ꯃꯄꯥꯜꯅ ꯈ꯭ꯔꯤꯁꯇꯒꯤ ꯑꯣꯏꯕ ꯅꯨꯡꯁꯤꯕꯁꯦ ꯅꯍꯥꯛꯀꯤ ꯊꯃꯣꯏꯗ ꯃꯔꯥꯡ ꯀꯥꯏꯅ ꯍꯩꯊꯕꯤꯈ꯭ꯔꯦ ꯍꯥꯏ꯫ Praise the Lord. ꯀꯔꯤꯒꯨꯝꯕ ꯅꯍꯥꯛꯅ ꯑꯔꯥꯟ ꯈꯨꯃꯝ ꯐꯪꯈꯤꯕ ꯃꯤꯁꯛ ꯑꯃ ꯑꯣꯏꯕ ꯇꯥꯔꯒꯗꯤ, ꯇꯁꯦꯡꯅꯃꯛ ꯅꯍꯥꯛꯅ ꯏꯁꯣꯔ ꯂꯧꯁꯤꯟꯈꯤꯕ ꯃꯤ ꯑꯃ ꯑꯣꯏꯕ ꯇꯥꯔꯒꯗꯤ, ꯅꯨꯡꯁꯤꯕꯒꯤ ꯃꯄꯥꯟꯅ ꯆꯠꯄ ꯍꯥꯏꯕꯁꯦ ꯑꯩꯈꯣꯏꯗ ꯈ꯭ꯋꯥꯏꯗꯒꯤ ꯑꯔꯥꯏꯕ ꯄꯣꯠꯁꯛ ꯑꯃ ꯑꯣꯏꯒꯗꯕꯅꯦ, ꯏꯆꯤꯜ ꯏꯅꯥꯎꯁꯦ꯫ ꯑꯩꯈꯣꯏꯗ ꯑꯔꯨꯕ ꯑꯃ ꯅꯠꯇꯕ꯫ ꯀꯩ ꯃꯔꯝꯒꯤ ꯕꯥꯏꯕꯜꯅ ꯍꯥꯏ, ꯈ꯭ꯔꯤꯁꯇꯒꯤ ꯑꯣꯏꯕ ꯅꯨꯡꯁꯤꯕꯁꯦ ꯊꯋꯥꯏ ꯑꯁꯦꯡꯕꯒꯤ ꯃꯄꯥꯟꯅ ꯑꯩꯈꯣꯏꯒꯤ ꯊꯃꯣꯏꯗ ꯃꯔꯥꯡ ꯀꯥꯏꯅ ꯍꯩꯊꯕꯤꯈ꯭ꯔꯦ ꯍꯥꯏ꯫ ꯑꯁꯦꯡꯕ ꯅꯨꯡꯁꯤꯕ ꯍꯥꯏꯕꯒꯤ ꯑꯥꯔꯊꯁꯦ ꯀꯔꯤꯅꯣ? ꯉꯁꯥꯏꯒꯤ 1 ꯀꯣꯔꯤꯟꯊꯤꯌꯟ ꯆꯦꯞꯇꯔ 13ꯒꯤ ꯃꯇꯨꯡ ꯏꯟꯅ ꯑꯁꯦꯡꯕ ꯅꯨꯡꯁꯤꯕꯁꯦ, ꯏꯁꯣꯔ ꯃꯈꯜꯒꯤ ꯅꯨꯡꯁꯤꯕꯁꯤꯕꯨ ꯑꯩꯈꯣꯏꯅ ꯑꯇꯣꯞꯄ ꯋꯥꯍꯩꯗ ꯍꯥꯏ ꯇꯥꯔꯒꯗꯤ ꯆꯦꯔꯤꯇꯤ ꯍꯥꯏꯅꯁꯨ ꯑꯩꯈꯣꯏꯅ ꯈꯪꯅꯩ꯫ ꯆꯦꯔꯤꯇꯤ ꯍꯥꯏꯕꯒꯤ ꯑꯥꯔꯊꯗꯤ ꯂꯚ ꯏꯟ ꯑꯦꯛꯁꯟ, ꯅꯨꯡꯁꯤꯕꯁꯤꯕꯨ ꯑꯩꯈꯣꯏꯅ ꯊꯕꯛꯀꯤ ꯃꯄꯥꯟꯅ ꯎꯠꯄ ꯑꯗꯨꯅꯦ, ꯏꯆꯤꯜ ꯏꯅꯥꯎꯁꯦ꯫ ꯑꯍꯥꯟꯕ ꯖꯣꯍꯥꯟꯒꯤ 4:8ꯗ, ꯀꯅꯥꯒꯨꯝꯕꯅ ꯅꯨꯡꯁꯤꯗꯕ ꯇꯥꯔꯒꯗꯤ ꯃꯍꯥꯛꯅ ꯏꯁꯣꯔ ꯑꯗꯨꯕꯨ ꯈꯪꯗꯦ, ꯃꯔꯝꯗꯤ ꯏꯁꯣꯔꯗꯤ ꯅꯨꯡꯁꯤꯕꯅꯤ ꯍꯥꯏ꯫ ꯀꯔꯤꯒꯨꯝꯕ ꯅꯍꯥꯛꯅ ꯏꯁꯣꯔꯕꯨ ꯂꯧꯁꯤꯟꯈꯤꯕ ꯇꯥꯔꯒꯗꯤ, ꯏꯆꯤꯜ ꯏꯅꯥꯎꯁꯤꯡ, ꯅꯍꯥꯛ ꯅꯨꯡꯁꯤꯕꯒꯤ ꯃꯄꯥꯟꯅ ꯆꯠꯐꯝ ꯊꯣꯛꯏ꯫ ꯑꯗꯨ ꯕꯥꯏꯕꯜꯅ ꯍꯥꯏ, ꯀꯔꯤꯒꯨꯝꯕ ꯅꯍꯥꯛ ꯅꯨꯡꯁꯤꯕꯁꯦ ꯅꯍꯥꯛꯅ ꯈꯪꯗꯕ ꯇꯥꯔꯒꯗꯤ ꯅꯍꯥꯛꯅ ꯏꯁꯣꯔꯕꯨ ꯈꯪꯗꯦ ꯍꯥꯏ, ꯃꯔꯝꯗꯤ ꯏꯁꯣꯔꯗꯤ ꯅꯨꯡꯁꯤꯕꯅꯤ ꯍꯥꯏ꯫ ꯑꯍꯥꯟꯕ ꯖꯣꯍꯥꯟꯒꯤ 3:5, ꯀꯅꯥꯒꯨꯝꯕꯅ ꯃꯍꯥꯛꯀꯤ ꯃꯆꯤꯜ ꯃꯅꯥꯎ ꯑꯗꯨꯕꯨ ꯅꯨꯡꯁꯤꯗꯕ ꯇꯥꯔꯒꯗꯤ ꯃꯍꯥꯛ ꯑꯗꯨ ꯃꯤꯍꯥꯠꯄꯅꯤ ꯍꯥꯏꯅ ꯕꯥꯏꯕꯜꯅ ꯑꯁꯨꯝꯅ ꯍꯥꯏꯔꯝꯃꯤ꯫ ꯃꯔꯝꯗꯤ ꯃꯤꯍꯥꯠꯄ ꯑꯗꯨꯒꯤ ꯃꯐꯝꯗ ꯂꯣꯝꯕ ꯅꯥꯏꯗꯕ ꯄꯨꯟꯁꯤ ꯑꯗꯨ ꯐꯪꯗꯦ ꯍꯥꯏ꯫ ꯑꯩꯈꯣꯏ ꯆꯔꯆꯇ ꯂꯥꯛꯄ ꯃꯤꯄꯨꯝ ꯈꯨꯗꯤꯡꯃꯛꯅ ꯑꯩꯈꯣꯏ ꯁꯔꯒꯗ ꯆꯠꯀꯅꯤ ꯍꯥꯏꯅ ꯕꯥꯏꯕꯜꯅ ꯍꯥꯏꯔꯝꯗꯦꯕ, ꯏꯆꯤꯜ ꯏꯅꯥꯎꯁꯤꯡ꯫ ꯑꯗꯨꯕꯨ ꯀꯔꯤꯒꯨꯝꯕ ꯅꯍꯥꯛꯅ ꯅꯍꯥꯛꯀꯤ ꯅꯆꯤꯜ ꯅꯅꯥꯎ ꯑꯗꯨꯕꯨ ꯅꯍꯥꯛꯅ ꯅꯨꯡꯁꯤꯕ ꯉꯝꯃꯕ, ꯅꯍꯥꯛꯅ ꯉꯥꯛꯄꯤꯕ ꯉꯝꯃꯕ, ꯃꯈꯣꯏꯕꯨ ꯈꯥꯡꯕꯤꯕ ꯉꯝꯃꯕ, ꯑꯗꯨ ꯑꯣꯏꯕ ꯇꯥꯔꯒꯗꯤ ꯅꯍꯥꯛ ꯑꯁꯦꯡꯕꯃꯛ, ꯇꯁꯦꯡꯅꯃꯛꯀꯤ ꯅꯍꯥꯛ ꯏꯁꯣꯔꯒꯤ ꯃꯆꯥꯅꯤ ꯍꯥꯏꯕꯅꯤ꯫ ꯀꯦꯅꯦꯠ E ꯍꯦꯒꯤꯟ ꯍꯥꯏꯕ ꯋꯥꯍꯩ ꯑꯃꯈꯛ ꯂꯩ, ꯃꯗꯨꯗꯤ, "The children of God act like God, the children of devil act like devil." ꯏꯁꯣꯔꯒꯤ ꯃꯆꯥꯁꯤꯡ ꯑꯗꯨꯅ ꯏꯁꯣꯔꯒꯤ ꯃꯑꯣꯡ ꯃꯇꯧꯁꯤꯡ ꯑꯁꯦ ꯂꯧꯋꯦ ꯑꯃꯁꯨꯡ ꯂꯥꯏ ꯐꯠꯇꯕ ꯗꯤꯌꯥꯕꯣꯜꯒꯤ ꯃꯆꯥꯁꯤꯡ ꯑꯗꯨꯅ ꯂꯥꯏ ꯐꯠꯇꯕ ꯗꯤꯌꯥꯕꯣꯜꯒꯤ ꯃꯑꯣꯡ ꯃꯇꯧ ꯂꯧꯋꯦ ꯍꯥꯏ꯫ ꯑꯗꯨ ꯑꯣꯏꯇꯥꯔꯒꯗꯤ ꯑꯩꯈꯣꯏꯁꯦ ꯀꯅꯥꯒꯤ ꯃꯆꯥꯅꯣ, ꯏꯆꯤꯜ ꯏꯅꯥꯎꯁꯤꯡ? ꯑꯩꯈꯣꯏ ꯏꯁꯣꯔꯒꯤ ꯃꯆꯥ ꯑꯣꯏꯕ ꯃꯔꯝꯅ ꯑꯩꯈꯣꯏ ꯅꯨꯡꯁꯤꯕꯒꯤ ꯃꯄꯥꯟꯅ ꯆꯠꯄ ꯃꯤꯁꯤꯡ ꯑꯗꯨꯅꯤ꯫ Matthew chapter 7 verse 21, 22, 23꯫ ꯀꯔꯤꯒꯨꯝꯕ ꯅꯍꯥꯛꯅ ꯅꯍꯥꯛꯀꯤ ꯄꯨꯟꯁꯤꯗ ꯃꯤꯕꯨ ꯉꯥꯛꯄꯤꯕ ꯁꯨꯡꯉꯝ ꯉꯝꯗꯕ ꯇꯥꯔꯒꯗꯤ, ꯏꯁꯣꯔꯕꯨ ꯊꯥꯖꯕꯅꯤ ꯍꯥꯏꯅꯁꯨ ꯅꯍꯥꯛ ꯍꯥꯏꯖꯔꯝꯕ ꯌꯥꯏ, ꯑꯗꯨꯕꯨ ꯀꯔꯤꯒꯨꯝꯕ ꯅꯍꯥꯛꯅ ꯃꯤꯕꯨ ꯅꯨꯡꯁꯤꯕ ꯁꯨꯡꯉꯝ ꯉꯝꯗ꯭ꯔꯕ, ꯃꯤꯕꯨ ꯉꯥꯛꯄꯤꯕ ꯁꯨꯡꯉꯝ ꯉꯝꯗꯕ ꯇꯥꯔꯒꯗꯤ, ꯏꯆꯤꯜ ꯏꯅꯥꯎꯁꯤꯡ, ꯕꯥꯏꯕꯜꯅ ꯍꯥꯏꯔꯤ, ꯍꯥꯏꯔꯤꯕ ꯃꯤꯁꯛ ꯑꯗꯣ ꯃꯤꯍꯥꯠꯄꯅꯤ ꯑꯃꯁꯨꯡ ꯃꯤꯍꯥꯠꯄꯗꯨꯒꯤ ꯂꯣꯝꯕ ꯅꯥꯏꯗꯕ ꯄꯨꯟꯁꯤ ꯂꯩꯇꯦ꯫ ꯍꯥꯏꯕꯗꯤ ꯃꯍꯥꯛ ꯁ꯭ꯋꯔꯒ ꯑꯗꯨ ꯆꯪꯂꯔꯣꯏ ꯍꯥꯏꯕ꯫ ꯃꯁꯤꯗ ꯍꯥꯏꯔꯤꯕ ꯃꯤꯁꯛꯁꯤꯡ ꯑꯁꯦ ꯏꯁꯣꯔ ꯊꯥꯖꯕ ꯃꯤ ꯉꯥꯛꯇꯅꯦ꯫ ꯃꯁꯤꯗ ꯍꯥꯏꯔꯤꯕ ꯃꯦꯊ꯭ꯌꯨ ꯆꯦꯞꯇꯔ 7ꯗ ꯍꯥꯏꯔꯤꯕ ꯃꯤꯁꯛꯁꯤꯡ ꯑꯁꯦ ꯖꯤꯁꯨ ꯈ꯭ꯔꯤꯁꯇꯒꯤ ꯃꯤꯡꯗ ꯚꯨꯠ ꯇꯥꯟꯊꯣꯛꯄ ꯉꯝꯕ ꯃꯤ ꯉꯥꯛꯇꯅꯦ꯫ ꯍꯥꯏꯔꯤꯕ ꯃꯤꯁꯛꯁꯤꯡ ꯑꯁꯤꯅ ꯑꯅꯥꯕꯁꯤꯡꯒꯤ ꯃꯊꯛꯇ ꯈꯨꯠ ꯊꯝꯃꯒ ꯅꯥꯕ ꯐꯍꯟꯕꯤꯈꯤꯕ ꯉꯝꯕ ꯃꯤꯁꯛ ꯉꯥꯛꯇꯅꯦ꯫ ꯑꯗꯨꯕꯨ ꯖꯤꯁꯨꯅꯗꯤ ꯑꯁꯨꯝꯅ ꯍꯥꯏꯔꯤ, "ꯑꯩꯉꯣꯟꯗ ꯄ꯭ꯔꯚꯨ, ꯄ꯭ꯔꯚꯨ ꯍꯥꯏꯅ ꯀꯧꯕ ꯃꯤꯄꯨꯝ ꯈꯨꯗꯤꯡꯃꯛ ꯑꯗꯨꯅ ꯁ꯭ꯋꯔꯒ ꯑꯗꯨ ꯆꯪꯉꯣꯏ" ꯍꯥꯏ꯫ ꯀꯔꯝꯕ ꯃꯤꯁꯤꯡ ꯑꯗꯨꯅ ꯁ꯭ꯋꯔꯒ ꯑꯗꯨ ꯆꯪꯒꯗꯧꯔꯤꯕꯅꯣ, ꯏꯆꯤꯜ ꯏꯅꯥꯎꯁꯤꯡ? ꯏꯁꯣꯔꯕꯨ ꯅꯨꯡꯁꯤꯕ ꯑꯃꯁꯨꯡ ꯃꯍꯥꯛꯀꯤ ꯁ꯭ꯋꯔꯒꯗ ꯂꯩꯕ ꯏꯄꯥꯗꯨꯒꯤ ꯑꯅꯤꯡꯕ ꯇꯧꯕ ꯃꯤ ꯑꯗꯨꯅ ꯁ꯭ꯋꯔꯒꯗ ꯆꯪꯒꯅꯤ ꯍꯥꯏ꯫ ꯃꯔꯝ ꯑꯗꯨꯅ ꯑꯩꯈꯣꯏ ꯅꯨꯡꯁꯤꯕꯒꯤ ꯖꯒꯥꯁꯦ ꯑꯩꯈꯣꯏꯒꯤ ꯄꯨꯟꯁꯤꯗ ꯈ꯭ꯋꯥꯏꯗꯒꯤ ꯆꯦꯛꯁꯤꯟꯕ ꯖꯒꯥꯗꯣ ꯑꯩꯈꯣꯏ ꯑꯣꯏꯃꯤꯟꯅꯁꯦ꯫ ꯑꯩꯈꯣꯏ ꯏꯁꯣꯔ ꯃꯈꯜꯒꯤ ꯅꯨꯡꯁꯤꯕ ꯑꯁꯤꯅ ꯉꯥꯛꯄꯤꯕ ꯃꯔꯝꯅ ꯑꯩꯈꯣꯏ ꯃꯤꯁꯤꯡꯕꯨ ꯉꯥꯛꯄꯤꯕ ꯑꯗꯨꯒꯨꯝꯕ ꯃꯤꯁꯤꯡ ꯑꯗꯨ ꯑꯣꯏꯃꯤꯟꯅꯁꯦ꯫ ꯐꯥꯔꯁ ꯀꯣꯔꯤꯟꯊꯤꯌꯟ ꯆꯦꯞꯇꯔ 13ꯒꯤ ꯚꯔꯁ 4ꯗꯒꯤꯅ 8 ꯐꯥꯎ ꯌꯦꯡꯃꯤꯟꯅꯁꯦ꯫ ꯅꯨꯡꯁꯤꯕ ꯑꯗꯨꯅ ꯀꯨꯏꯅ ꯈꯥꯡꯕꯤ ꯑꯃꯁꯨꯡ ꯆꯥꯟꯕꯤ꯫ ꯕꯥꯏꯕꯜ ꯍꯥꯏ, ꯅꯨꯡꯁꯤꯕ ꯑꯁꯤꯅ ꯀꯨꯏꯅ ꯈꯥꯡꯕꯤ ꯍꯥꯏ, ꯏꯆꯤꯜ ꯏꯅꯥꯎꯁꯤꯡ꯫ ꯈꯥꯡꯕꯁꯦ ꯃꯈꯜ ꯃꯌꯥꯝ ꯑꯃ ꯂꯩꯀꯣ꯫ ꯀꯅꯥ ꯀꯅꯥ ꯅꯍꯥꯛꯀꯤ ꯄꯨꯟꯁꯤꯗ ꯈꯥꯡꯕ ꯃꯤꯁꯤꯡ ꯌꯥꯎꯈ꯭ꯔꯕꯒꯦ? ꯅꯨꯡꯁꯤꯕꯒꯤ ꯃꯄꯥꯟꯅ ꯆꯠꯂꯤꯅꯤ ꯍꯥꯏꯅ ꯈꯜꯂꯒ ꯅꯍꯥꯛꯅ ꯈꯥꯡꯕ ꯃꯤꯁꯤꯡ ꯀꯅꯥ ꯀꯅꯥ ꯌꯥꯎꯕꯤꯕꯒꯦ? ꯑꯩꯈꯣꯏꯒꯤ ꯄꯨꯟꯁꯤꯗ ꯈꯥꯡꯕꯁꯤꯗ ꯃꯈꯜ ꯃꯌꯥꯝ ꯑꯃ ꯂꯩ꯫ ꯑꯩꯈꯣꯏ ꯌꯥꯝ ꯋꯥꯅ ꯈꯥꯡꯕ ꯑꯃꯒ, ꯍꯔꯥꯎ ꯍꯔꯥꯎꯅ ꯈꯥꯡꯕ ꯑꯃꯒ, ꯏꯆꯤꯜ ꯏꯅꯥꯎꯁꯤꯡ꯫ ꯕꯥꯏꯕꯜꯗ ꯍꯥꯏꯔꯝꯃꯤꯕ ꯐꯥꯔꯁ ꯀꯣꯔꯤꯟꯊꯤꯌꯟ ꯆꯦꯞꯇꯔ 13ꯒꯤ ꯚꯔꯁ 4ꯗ ꯍꯥꯏꯔꯤꯕ ꯈꯨꯈꯥꯡ ꯑꯁꯤꯗꯤ ꯌꯥꯝ ꯋꯥꯅ ꯑꯩꯈꯣꯏ ꯏꯁꯧ ꯂꯥꯡꯉꯒ ꯈꯥꯡꯕ ꯈꯨꯈꯥꯡꯗꯨ ꯅꯠꯇꯦ ꯍꯥꯏꯇꯥꯔꯦ꯫ ꯑꯗꯨꯕꯨ ꯕꯥꯏꯕꯜꯅ ꯍꯥꯏꯔꯝꯃꯤꯕ ꯐꯥꯔꯁ ꯀꯣꯔꯤꯟꯊꯤꯌꯟ ꯆꯦꯞꯇꯔ 13ꯒꯤ ꯚꯔꯁ 4ꯗ ꯍꯥꯏꯔꯤꯕ ꯈꯨꯈꯥꯡ ꯑꯁꯤꯗꯤ ꯅꯨꯡꯁꯤꯕꯅ ꯀꯨꯏꯅ ꯈꯥꯡꯕꯤ, ꯑꯈꯥꯡ ꯀꯟꯕ ꯈꯛꯇꯪ ꯅꯠꯇꯦ, ꯑꯗꯨꯕꯨ ꯆꯥꯟꯕꯤꯕ ꯑꯗꯨꯁꯨ ꯌꯥꯎꯔꯤ, ꯏꯆꯤꯜ ꯏꯅꯥꯎꯁꯤꯡ꯫ ꯑꯁꯦꯡꯕ ꯃꯈꯜꯒꯤ ꯑꯩꯈꯣꯏꯅ ꯅꯨꯡꯁꯤꯕꯒꯤ ꯃꯄꯥꯟꯅ ꯆꯠꯄ ꯍꯥꯏꯕꯁꯦ ꯈꯥꯡꯕ ꯈꯛꯇꯪ ꯅꯠꯇꯦ, ꯆꯥꯟꯕꯤꯕ ꯎꯠꯄ ꯑꯁꯤꯁꯨ ꯌꯥꯎꯔꯤ ꯍꯥꯏꯕꯁꯤꯅꯦ ꯑꯩꯅ ꯍꯥꯏꯖꯅꯤꯡꯉꯤꯁꯦ꯫ ꯃꯔꯝ ꯑꯗꯨꯅ ꯅꯨꯡꯁꯤꯕꯅ ꯀꯜꯂꯛꯇꯦ, ꯅꯨꯡꯁꯤꯕꯅ ꯅꯥꯄꯜ ꯇꯧꯗꯦ, ꯅꯨꯡꯁꯤꯕꯅ ꯑꯊꯤꯕ ꯃꯆꯠ ꯆꯠꯇꯦ, ꯅꯨꯡꯁꯤꯕꯅ ꯃꯥꯒꯤ ꯑꯣꯏꯖꯕꯁꯤꯡ ꯑꯗꯨ ꯊꯤꯗꯦ, ꯅꯨꯡꯁꯤꯕꯅ ꯙꯔꯃ ꯆꯦꯟꯗꯕꯁꯤꯡ ꯑꯗꯨꯗ ꯍꯔꯥꯎꯗꯦ, ꯑꯗꯨꯕꯨ ꯑꯆꯨꯝꯕꯗ ꯍꯔꯥꯎꯏ꯫ ꯅꯨꯡꯁꯤꯕ ꯑꯗꯨꯅ ꯄꯣꯠꯂꯨꯝ ꯄꯨꯝꯅꯃꯛꯁꯤꯡ ꯑꯗꯨꯕꯨ ꯄꯨꯕꯤ, ꯄꯨꯝꯅꯃꯛꯁꯤꯡ ꯑꯗꯨꯕꯨ ꯊꯥꯖꯩ, ꯄꯨꯝꯅꯃꯛꯁꯤꯡ ꯑꯗꯨꯕꯨ ꯈꯥꯡꯕꯤ ꯑꯃꯁꯨꯡ ꯄꯨꯝꯅꯃꯛꯁꯤꯡ ꯑꯗꯨꯗ ꯑꯥꯁꯥ ꯇꯧꯏ ꯍꯥꯏꯅ ꯅꯨꯡꯁꯤꯕ ꯑꯁꯦ ꯑꯁꯨꯝꯅ ꯕꯥꯏꯕꯜꯅ ꯗꯤꯐꯥꯏꯟ ꯇꯧꯔꯝꯃꯦ꯫ ꯑꯗꯨꯕꯨ ꯐꯥꯔꯁ ꯀꯣꯔꯤꯟꯊꯤꯌꯟ ꯆꯦꯞꯇꯔ 13ꯒꯤ ꯚꯔꯁ 8ꯗ ꯑꯁꯨꯝꯅ ꯍꯥꯏ, "ꯅꯨꯡꯁꯤꯕꯅ ꯀꯩꯗꯧꯉꯩꯗ ꯃꯥꯏꯊꯤꯕ ꯂꯩꯇꯦ꯫" ꯑꯩꯈꯣꯏ ꯂꯣꯏꯅꯃꯛ ꯍꯥꯏꯃꯤꯟꯅꯁꯦ, "ꯅꯨꯡꯁꯤꯕꯅ ꯀꯩꯗꯧꯉꯩꯗ ꯃꯥꯏꯊꯤꯗꯦ꯫" ꯀꯔꯤꯒꯨꯝꯕ ꯑꯩꯈꯣꯏꯒꯤ ꯄꯨꯟꯁꯤꯗ ꯃꯥꯏꯊꯤꯕꯁꯤꯡ ꯑꯁꯦ ꯑꯩꯈꯣꯏꯅ ꯊꯦꯡꯅꯕ ꯇꯥꯔꯒꯗꯤ, ꯍꯥꯏꯔꯤꯕ ꯖꯒꯥ ꯑꯁꯤꯗ ꯑꯩꯈꯣꯏꯅ ꯃꯥꯏꯊꯤꯕꯒꯤꯅꯦ, ꯏꯆꯤꯜ ꯏꯅꯥꯎꯁꯦ꯫ ꯀꯔꯤꯒꯨꯝꯕ ꯅꯍꯥꯛꯅ ꯅꯨꯡꯁꯤꯕꯒꯤ ꯃꯄꯥꯟꯅ ꯆꯠꯄ ꯇꯥꯔꯒꯗꯤ, ꯀꯩꯗꯧꯉꯩꯗ ꯅꯍꯥꯛꯀꯤ ꯄꯨꯟꯁꯤꯗ ꯅꯍꯥꯛꯅ ꯃꯥꯏꯊꯤꯕꯗꯣ ꯑꯣꯏꯔꯣꯏ, ꯏꯆꯤꯜ ꯏꯅꯥꯎꯁꯦ꯫ ꯍꯧꯈꯤꯕ ꯆꯍꯤ ꯀꯌꯥꯒꯤ ꯃꯃꯥꯡꯗ ꯑꯩꯒꯤ ꯑꯔꯤꯕ ꯃꯔꯨꯞ ꯑꯃꯈꯛ ꯂꯩꯔꯝꯃꯦ꯫ ꯍꯥꯏꯔꯤꯕ ꯑꯩꯒꯤ ꯑꯔꯤꯕ ꯃꯔꯨꯞꯁꯦ, ꯃꯍꯥꯛꯁꯤꯅ ꯊꯕꯛ ꯇꯧꯕ ꯃꯐꯝ ꯃꯐꯝ ꯈꯨꯗꯤꯡꯃꯛꯁꯦ ꯄ꯭ꯔꯣꯕ꯭ꯂꯦꯝ ꯑꯗꯨꯝ ꯂꯩꯕ ꯊꯕꯛ ꯆꯪꯕꯁꯤꯗ ꯑꯃꯨꯛ ꯆꯪꯉꯤ, ꯑꯃꯨꯛ ꯇꯣꯛꯏ, ꯊꯕꯛꯁꯦ ꯑꯃꯨꯛ ꯇꯣꯛꯊꯣꯛꯑꯒ ꯃꯐꯝ ꯑꯃꯗ ꯑꯃꯨꯛ ꯆꯠꯂꯤ, ꯑꯃꯨꯛ ꯇꯣꯛꯏ, ꯃꯐꯝ ꯑꯃꯗ ꯑꯃꯨꯛ ꯆꯠꯂꯤ, ꯑꯃꯨꯛ ꯇꯣꯛꯏ꯫ ꯃꯥꯁꯦ ꯃꯥꯅ ꯆꯠꯄ ꯃꯐꯝ ꯈꯨꯗꯤꯡꯃꯛꯇ ꯄ꯭ꯔꯣꯕ꯭ꯂꯦꯝ ꯑꯗꯨꯝ ꯂꯩꯕ꯫ ꯑꯗꯨꯕꯨ ꯑꯩꯅ ꯅꯣꯡꯃꯈꯛ ꯃꯍꯥꯛꯀ ꯋꯥꯔꯤ ꯁꯥꯟꯅꯈꯤ, ꯃꯉꯣꯟꯗ ꯄꯨꯛꯅꯤꯡ ꯊꯧꯒꯠꯈꯤ꯫ ꯃꯍꯥꯛꯀꯤ ꯁꯃꯁ꯭ꯌꯥꯁꯦ ꯀꯔꯤꯅꯣ ꯍꯥꯏꯕ ꯃꯇꯝꯗ, ꯊꯕꯛ ꯑꯗꯣ ꯃꯍꯥꯛꯀꯤ ꯄꯨꯟꯁꯤꯗ ꯁꯃꯁ꯭ꯌꯥ, ꯊꯕꯛ ꯑꯗꯨ ꯅꯠꯇ꯭ꯔꯦꯕ ꯃꯍꯥꯛꯀꯤ ꯄꯨꯟꯁꯤꯗ ꯑꯄꯟꯕ ꯑꯣꯏꯔꯝꯃꯤꯁꯦ꯫ ꯃꯍꯥꯛ ꯃꯁꯥꯃꯛꯁꯦ ꯁꯃꯁ꯭ꯌꯥ ꯑꯣꯏꯔꯒ ꯂꯩꯔꯝꯃꯤ꯫ ꯃꯔꯝꯗꯤ ꯀꯩꯅꯣ? ꯃꯍꯥꯛꯅ ꯅꯨꯡꯁꯤꯕꯒꯤ ꯃꯄꯥꯟꯅ ꯆꯠꯇꯕ ꯃꯔꯝꯅ ꯃꯍꯥꯛꯅ ꯆꯠꯂꯨ ꯆꯠꯂꯨ ꯃꯐꯝ ꯈꯨꯗꯤꯡꯃꯛꯁꯦ ꯑꯗꯨꯝ ꯁꯃꯁ꯭ꯌꯥ ꯑꯗꯨꯝ ꯂꯩꯕ ꯍꯥꯏꯇꯥꯔꯦ꯫ ꯑꯗꯨꯕꯨ ꯏꯆꯤꯜ ꯏꯅꯥꯎꯁꯤꯡ, ꯅꯍꯥꯛꯅ ꯅꯨꯡꯁꯤꯕꯒꯤ ꯃꯄꯥꯟꯅ ꯆꯠꯄ ꯃꯇꯝꯗꯗꯤ ꯅꯍꯥꯛꯅ ꯆꯠꯄ ꯃꯐꯝ ꯈꯨꯗꯤꯡꯃꯛꯇ ꯅꯍꯥꯛ ꯕꯣꯔ ꯐꯪꯒꯅꯤ꯫ Praise the Lord. ꯃꯥꯏ ꯄꯥꯛꯄꯗꯣ ꯅꯍꯥꯛꯅ ꯊꯦꯡꯅꯒꯅꯤ꯫ ꯉꯁꯥꯏ ꯄꯥꯎꯔꯧꯒꯤ 3ꯒꯤ 3ꯒ 4ꯗ ꯍꯥꯏꯖꯈꯤꯕꯒꯨꯝꯅ, ꯂꯦꯡꯗ꯭ꯔꯕ ꯅꯨꯡꯁꯤꯕ ꯑꯃꯁꯨꯡ ꯊꯥꯖꯕ ꯌꯥꯕ ꯑꯗꯨꯅ ꯅꯍꯥꯛꯀꯤ ꯉꯛꯁꯝꯗ ꯁꯤꯖꯜꯂꯨ, ꯃꯗꯨꯒꯤ ꯃꯇꯨꯡꯗ ꯅꯍꯥꯛꯅ ꯃꯤꯁꯤꯡꯗꯒꯤ ꯑꯃꯁꯨꯡ ꯏꯁꯣꯔꯗꯒꯤ ꯆꯥꯟꯕꯤꯕ ꯑꯗꯨ ꯅꯍꯥꯛꯅ ꯐꯪꯒꯅꯤ ꯍꯥꯏꯕꯗꯣ ꯑꯩꯈꯣꯏ ꯀꯥꯎꯃꯤꯟꯅꯔꯣꯏꯁꯦ꯫ ꯅꯨꯡꯁꯤꯕ ꯑꯁꯤꯅ ꯀꯩꯗꯧꯉꯩꯗ ꯃꯥꯏꯊꯤꯗꯦ ꯍꯥꯏꯕꯅꯤ꯫ ꯀꯔꯤꯒꯨꯝꯕ ꯅꯍꯥꯛꯀꯤ ꯄꯨꯟꯁꯤꯗ ꯅꯍꯥꯛꯅ ꯃꯥꯏꯊꯤꯕ ꯇꯥꯔꯒꯗꯤ, ꯅꯨꯡꯁꯤꯕ ꯑꯁꯤꯅ ꯀꯩꯗꯧꯉꯩꯗ ꯃꯥꯏꯊꯤꯗꯦ ꯍꯥꯏꯕꯁꯦ ꯑꯩꯈꯣꯏ ꯅꯤꯡꯁꯤꯡꯃꯤꯟꯅꯁꯤ꯫ ꯑꯩꯈꯣꯏꯒꯤ ꯏꯃꯨꯡ ꯃꯅꯨꯡꯗ ꯊꯣꯛꯏꯕ ꯁꯃꯁ꯭ꯌꯥ ꯑꯅꯝꯕꯁꯤꯡꯁꯦ, ꯑꯩꯈꯣꯏ ꯏꯃꯨꯡ ꯃꯅꯨꯡꯗ ꯈꯛꯇꯪ ꯅꯠꯇꯦ, ꯑꯩꯈꯣꯏꯒꯤ ꯄꯨꯟꯁꯤꯗ ꯊꯣꯛꯏꯕ ꯁꯃꯁ꯭ꯌꯥ ꯑꯅꯝꯕꯁꯤꯡꯁꯦ ꯑꯩꯈꯣꯏꯅ ꯅꯨꯡꯁꯤꯕꯒꯤ ꯃꯄꯥꯟꯅ ꯆꯠꯂꯛꯄ ꯈꯛꯇꯪꯗ ꯁꯃꯁ꯭ꯌꯥꯁꯤꯡꯁꯦ ꯂꯣꯏꯅꯃꯛ ꯁꯣꯜꯚ ꯇꯧꯒꯅꯤ꯫ ꯑꯩꯈꯣꯏ ꯀꯥꯎꯃꯤꯟꯅꯔꯣꯏꯁꯦ, ꯃꯗꯨꯗꯤ ꯅꯨꯡꯁꯤꯕꯅ ꯀꯩꯗꯧꯉꯩꯗ ꯃꯥꯏꯊꯤꯗꯦ꯫ ꯈ꯭ꯋꯥꯏꯗꯒꯤ ꯃꯔꯨ ꯑꯣꯏꯕꯗꯨꯗꯤ ꯑꯩꯅ ꯏꯁꯣꯔ ꯅꯨꯡꯁꯤ ꯍꯥꯏꯕ ꯇꯥꯔꯒꯗꯤ ꯑꯩꯒꯤ ꯑꯀꯣꯏꯕꯗ ꯂꯩꯔꯤꯕ ꯏꯆꯤꯜ ꯏꯅꯥꯎ ꯑꯗꯨꯕꯨ ꯑꯩꯅ ꯅꯨꯡꯁꯤꯕ ꯑꯗꯨꯅꯤ꯫ ꯏꯁꯣꯔ ꯃꯈꯜꯒꯤ ꯅꯨꯡꯁꯤꯕꯁꯦ ꯍꯦꯟꯒꯠꯅꯅꯕꯒꯤꯗꯃꯛꯇ, ꯅꯨꯡꯁꯤꯕꯒꯤ ꯃꯄꯥꯟꯅ ꯅꯍꯥꯛꯅ ꯆꯠꯅꯕꯒꯤꯗꯃꯛꯇ, ꯔꯣꯃꯤꯌꯥꯒꯤ 5ꯒꯤ ꯃꯇꯨꯡ ꯏꯟꯅ ꯏꯁꯣꯔꯒꯤ ꯋꯥꯍꯩꯁꯦ ꯅꯪꯒꯤ ꯊꯃꯣꯏꯅ ꯊꯥꯖꯔꯒ ꯆꯤꯟꯗꯒꯤ ꯉꯥꯡꯊꯣꯛꯑꯣ꯫ ꯃꯗꯨꯗꯤ ꯀꯩꯅꯣ? ꯊꯋꯥꯏ ꯑꯁꯦꯡꯕꯒꯤ ꯃꯄꯥꯟꯅ ꯈ꯭ꯔꯤꯁꯇꯒꯤ ꯑꯣꯏꯕ ꯅꯨꯡꯁꯤꯕꯁꯦ ꯑꯩꯒꯤ ꯊꯃꯣꯏꯗ ꯃꯔꯥꯡ ꯀꯥꯏꯅ ꯍꯩꯊꯕꯤꯔꯦ ꯍꯥꯏꯕꯁꯦ ꯅꯍꯥꯛꯅ ꯍꯟꯖꯟ ꯍꯟꯖꯟ, ꯍꯟꯖꯟ ꯍꯟꯖꯟ ꯍꯥꯏꯗꯣꯛꯄ ꯃꯇꯝꯗ ꯅꯍꯥꯛꯅ ꯅꯨꯡꯁꯤꯕꯒꯤ ꯃꯄꯥꯟꯅ ꯆꯠꯄ ꯉꯝꯒꯅꯤ, ꯏꯆꯤꯜ ꯏꯅꯥꯎꯁꯤꯡ꯫ ꯅꯨꯡꯁꯤꯕꯒꯤ ꯃꯄꯥꯟꯅ ꯆꯠꯄ ꯍꯥꯏꯕꯁꯦ ꯑꯩꯈꯣꯏ ꯐꯤꯂꯤꯡꯁ ꯅꯠꯇꯦ, ꯏꯃꯣꯁꯟ ꯅꯠꯇꯦ, ꯑꯗꯨꯕꯨ ꯅꯨꯡꯁꯤꯕꯒꯤ ꯃꯄꯥꯟꯅ ꯆꯠꯄ ꯍꯥꯏꯕꯁꯦ ꯃꯁꯤ ꯑꯩꯈꯣꯏꯒꯤ ꯋꯥꯔꯦꯞꯅꯦ, ꯑꯩꯈꯣꯏ ꯐꯥꯎꯕꯒꯤ ꯃꯇꯨꯡ ꯏꯟꯅ ꯆꯠꯇꯦ, ꯑꯗꯨꯕꯨ ꯅꯨꯡꯁꯤꯕꯒꯤ ꯃꯄꯥꯟꯅ ꯆꯠꯄ ꯍꯥꯏꯕꯁꯦ ꯑꯩꯈꯣꯏꯒꯤ ꯗꯤꯁꯤꯖꯟꯅꯦꯕ, ꯏꯆꯤꯜ ꯏꯅꯥꯎꯁꯤꯡ꯫ ꯂꯥꯏ ꯐꯠꯇꯕꯅ ꯁꯦꯔꯥꯟ ꯇꯨꯔꯥꯟꯕ ꯃꯌꯥꯝ ꯑꯃ ꯑꯩꯈꯣꯏꯗ ꯋꯥ ꯉꯥꯡꯉꯛꯄ ꯌꯥꯏ, ꯄꯨꯛꯅꯤꯡ ꯍꯟꯊꯅꯕ ꯃꯌꯥꯝ ꯑꯃ ꯅꯤꯡꯁꯤꯡꯍꯜꯂꯛꯄ ꯌꯥꯏ ꯍꯧꯈ꯭ꯔꯕ ꯄꯨꯟꯁꯤꯗ ꯊꯣꯛꯈꯤꯕꯁꯤꯡꯗꯣ꯫ ꯑꯗꯨꯕꯨ ꯃꯗꯨꯁꯤꯡ ꯑꯗꯨ ꯄꯣꯔꯛꯇꯨꯅꯁꯨ ꯅꯨꯡꯁꯤꯕꯒꯤ ꯃꯄꯥꯟꯅ ꯆꯠꯄ ꯍꯥꯏꯕꯁꯦ ꯑꯩꯈꯣꯏꯒꯤ ꯋꯥꯔꯦꯞꯅꯦꯕ, ꯏꯆꯤꯜ ꯏꯅꯥꯎꯁꯤꯡ꯫ Praise the Lord.